ꯁꯨꯃꯥꯏꯅ ꯌꯥꯝ ꯁꯥꯡꯅ ꯆꯠꯊꯒꯅꯤ ꯍꯥꯏꯁꯤ ꯇꯁꯦꯡꯅ ꯈꯜꯂꯨꯗꯦ꯫ ꯃꯌꯥꯝꯁꯨ ꯈꯟꯕꯤꯔꯝꯃꯣꯏꯅ ꯈꯜꯂꯦ꯫ ꯑꯗꯨ ꯁꯨꯝ ꯍꯧꯖꯤꯜꯂꯛꯑꯀꯥꯟꯗ ꯄꯦꯟꯗꯕ, ꯁꯥꯎꯅꯤꯡꯕ ꯌꯥꯝ ꯌꯥꯎꯏ꯫ ꯑꯩꯈꯣꯏꯅ ꯉꯁꯤ ꯁꯥꯎꯅꯤꯡꯉꯤꯕ, ꯑꯩ ꯃꯣꯏꯗ ꯌꯥꯝꯅ ꯅꯨꯡꯁꯤꯗꯕ ꯃꯤꯠꯌꯦꯡꯗ ꯌꯦꯡꯗꯦ ꯀꯨꯀꯤꯗ꯫ ꯑꯩ ꯏꯪꯂꯤꯁꯇ ꯍꯥꯏꯔꯒꯅ, "I don't hate them, but I'm very angry with them" ꯍꯥꯏꯗꯨꯗꯤ ꯑꯩ ꯍꯥꯏ꯫ ꯑꯩ ꯌꯥꯝ ꯊꯤꯅꯗꯤ ꯁꯥꯎꯅꯤ ꯃꯣꯏꯗ꯫ ꯈꯣꯏꯗꯧ ꯊꯤꯠꯄ ꯌꯥꯝ ꯌꯥꯎꯏ꯫ ꯂꯥꯁꯇ ꯊꯣꯛꯈꯤꯕꯗ ꯑꯩ ꯃꯤꯒꯤ ꯙꯔꯃꯗ ꯑꯗꯥꯅ ꯉꯥꯡꯕ ꯑꯗꯨꯒꯨꯝꯕ ꯃꯤꯠꯌꯦꯡ ꯌꯦꯡꯕ ꯃꯤ ꯅꯠꯇꯦ꯫ ꯂꯥꯏꯔꯤꯛ ꯂꯥꯏꯁꯨ ꯈꯔ ꯇꯝꯖꯔꯨꯕꯒꯤ ꯑꯣꯏꯕ ꯌꯥꯏ, ꯃꯗꯨ ꯑꯣꯏꯕ ꯌꯥꯏ꯫ ꯅꯨꯄꯤ ꯑꯉꯥꯡꯗ ꯌꯦꯡꯒꯗꯕ ꯃꯤꯠꯌꯦꯡ, ꯑꯇꯣꯞꯄ ꯐꯨꯔꯨꯞꯇ ꯌꯦꯡꯒꯗꯕ ꯃꯤꯠꯌꯦꯡ ꯍꯥꯏꯁꯤ ꯃꯤꯑꯣꯏꯕ ꯑꯃ ꯑꯣꯏꯅ ꯄꯣꯛꯄꯒꯤ ꯍꯛ ꯌꯥꯎꯕ ꯃꯤꯠꯌꯦꯡꯗ ꯊꯥꯡꯅꯕ, ꯊꯥꯛ ꯃꯥꯟꯅꯕ ꯃꯤꯠꯌꯦꯡ ꯑꯃꯗ ꯌꯦꯡꯒꯗꯕꯅꯦꯅ ꯂꯩꯕ ꯃꯤꯑꯣꯏ ꯑꯃꯅꯤ꯫ ꯑꯗꯨ ꯑꯣꯏꯔ ꯐꯥꯎꯕꯗ ꯊꯥꯡꯖꯤꯡꯗ ꯀ꯭ꯔꯣꯁ ꯌꯨꯡꯈꯠꯂꯛꯄꯁꯦ ꯊꯨꯗꯦꯛꯁꯤꯔꯥ ꯀꯥꯏ ꯄꯣꯛꯄ ꯌꯥꯎꯔꯦꯕ, ꯁꯥꯎꯅꯤꯡꯕꯒꯤ ꯆꯥꯡꯁꯦ꯫ ꯄ꯭ꯔꯣꯛ ꯄ꯭ꯔꯣꯛ ꯆꯥꯛꯑꯦꯕ ꯏꯁꯥ꯫ But I don't hate them, but I'm very angry with them. I've been saying it. ꯑꯩꯉꯣꯟꯗ ꯖꯨꯒꯣꯠ ꯆꯥꯗꯕ ꯊ꯭ꯔꯦꯠ ꯌꯥꯝ ꯇꯧꯏ꯫ ꯑꯩꯒꯤ ꯏꯆꯥꯅꯨꯄꯤꯗ ꯑꯗꯨ ꯇꯧꯅꯤ, ꯑꯗꯥ ꯇꯧꯅꯤ, ꯅꯪ ꯆꯦꯛꯁꯤꯜꯂꯨ ꯍꯥꯏꯅ꯫ ꯑꯩꯅ ꯗꯦꯜꯂꯤꯗ ꯂꯩ ꯂꯩꯅ ꯑꯩꯒꯤ ꯒꯥꯔꯤ ꯊꯨꯒꯥꯏꯔꯝꯃꯤꯁꯦ ꯑꯅꯤꯔꯛ ꯁꯨꯔꯕꯅꯤ꯫ ꯍꯧꯖꯤꯛꯇꯤ ꯑꯩꯒꯤ ꯌꯨꯝꯗꯁꯨ ꯀꯦꯃꯦꯔꯥꯅ ꯌꯣꯝꯃ ꯂꯩꯔꯤꯁꯦ꯫ ꯃꯌꯥꯝꯅ ꯄꯨꯂꯤꯁ ꯉꯥꯡꯍꯜꯂꯨ ꯍꯥꯏ, ꯌꯨꯅꯤꯚꯔꯁꯤꯇꯤꯗ ꯑꯣꯐꯤꯁꯇ ꯅꯨꯡꯗꯥꯡ ꯐꯝꯒꯅꯨ, ꯁꯦꯀ꯭ꯌꯨꯔꯤꯇꯤ ꯑꯦꯗꯚꯥꯏꯁ ꯍꯥꯏꯅ꯫ ꯑꯩꯁꯦ ꯁꯨꯃꯥꯏꯅ ꯂꯩꯔꯤꯁꯦ ꯍꯥꯏꯁꯦ ꯗꯦꯜꯂꯤꯗꯅꯤꯀꯣ, ꯁ꯭ꯋꯥꯏꯗ ꯅꯠꯇꯕꯗ꯫ ꯊꯥ 10ꯃꯨꯛ ꯁꯤꯅꯦꯕ ꯑꯩꯅ ꯂꯩꯔꯛꯏꯁꯦ꯫ ꯁꯥꯎꯅꯤꯡꯕꯖꯥꯠꯅꯤ ꯑꯩꯅ ꯁꯨꯝ ꯉꯥꯡꯕꯁꯦ꯫ ꯑꯩꯅ ꯁꯨꯝ ꯈꯜꯂꯦꯕ, ꯑꯩꯉꯣꯟꯗꯒꯤꯁꯨ ꯍꯦꯟꯅ ꯉꯥꯡꯕꯁꯨ ꯃꯌꯥꯝ ꯂꯩꯕꯅꯦ, ꯑꯩꯉꯣꯟꯗ ꯇꯥꯔꯒꯦꯠ ꯇꯧꯔꯤꯁꯦ꯫ ꯑꯩꯅ ꯃꯨꯟꯅ ꯈꯜꯂꯀꯥꯟꯗ ꯑꯩꯈꯣꯏ ꯔꯣꯃꯦꯁꯣꯔꯅ ꯍꯥꯏ, ꯇꯥꯃꯣꯅ ꯉꯥꯡꯉꯛꯄꯁꯤꯗꯤ ꯑꯣꯜ ꯏꯟꯗꯤꯌꯥ ꯂꯦꯚꯦꯜꯗ ꯆꯠꯈꯤꯕ, ꯃꯔꯛꯇ ꯆꯠꯄꯅꯤ, ꯃꯅꯤꯄꯨꯔꯗ ꯄꯉꯥꯡ ꯉꯥꯡꯅꯕꯗꯨꯅ ꯑꯩꯈꯣꯏ ꯁ꯭ꯋꯥꯏꯗ ꯂꯩꯕꯒꯤꯅ ꯃꯣꯏꯅ ꯁꯥꯎꯅꯤꯡꯉꯤꯁꯦ꯫ ꯃꯣꯏꯅ ꯁꯟꯗꯣꯛꯏꯕ ꯑꯔꯥꯟꯕ ꯃꯌꯥꯝꯗꯨꯗ ꯁꯣꯛꯄꯁꯦ ꯑꯩꯅ ꯉꯥꯡꯕꯁꯤꯅ ꯍꯦꯜꯂꯛꯄ꯫ ꯑꯩꯉꯣꯟꯗ ꯇꯥꯃꯣ ꯅꯠꯇ꯭ꯔꯒ ꯑꯣꯖꯥ ꯅꯠꯇ꯭ꯔꯒ ꯑꯩꯉꯣꯟꯗ ꯅꯪ ꯈꯔ ꯆꯦꯛꯁꯤꯜꯂꯨ ꯍꯥꯏꯁꯦ ꯑꯩꯉꯣꯟꯗ ꯍꯥꯏꯕ ꯍꯧꯔꯦ ꯌꯨꯝ ꯊꯣꯛꯂꯛꯄꯗ꯫ ꯏꯔꯥꯡꯁꯦ ꯀꯔꯤꯅꯣ ꯁꯤ ꯃꯌꯥꯝ ꯈꯪꯕꯤꯌꯨ, ꯑꯗꯨꯅꯅꯦꯕ ꯑꯩꯅ ꯁꯤꯌꯔ ꯇꯧꯖꯔꯛꯏꯁꯦ꯫ ꯀꯨꯀꯤꯅ ꯑꯗꯨ ꯇꯧꯔꯛꯀꯅꯤ ꯍꯥꯏꯕꯗꯒꯤ ꯍꯦꯟꯗꯣꯔꯛꯇꯅ ꯌꯨꯝ ꯊꯣꯛꯄꯗ ꯅꯪ ꯆꯦꯛꯁꯤꯜꯂꯨ ꯍꯥꯏꯕꯁꯦ ꯍꯥꯏꯔꯛꯏꯁꯦ ꯀꯔꯤꯒꯤꯅꯣ ꯍꯥꯏꯁꯦ ꯑꯩ ꯊꯥ ꯑꯃꯃꯨꯛ ꯁꯨꯖꯔꯛꯑꯦ꯫ ꯏꯃꯥ ꯂꯩꯕꯥꯛꯀꯤ ꯏꯐꯨꯔꯨꯞꯀꯤ ꯋꯥ ꯉꯥꯡꯕ ꯑꯩꯉꯣꯟꯗ ꯀꯗꯥꯏꯗꯒꯤ ꯂꯥꯛꯏꯕ ꯊ꯭ꯔꯦꯠꯅꯣ? ꯃꯁꯤ ꯏꯔꯥꯡꯁꯤꯒꯤ, ꯍꯧꯔꯤꯕ ꯏꯍꯧꯁꯤꯒꯤ ꯅꯦꯆꯔꯒꯤ ꯄꯣꯠ ꯑꯃꯅꯦ꯫ ꯃꯁꯤꯒꯤ ꯍꯧꯔꯤꯕ ꯏꯔꯥꯡꯁꯦ ꯀꯨꯀꯤ ꯈꯛꯇ ꯅꯠꯇꯦ ꯍꯥꯏꯕꯒꯤ ꯄꯣꯠ ꯑꯃ ꯐꯣꯡꯅ ꯍꯥꯏꯔꯛꯄꯒꯤ ꯈꯨꯗꯝꯅꯦꯅ ꯑꯩꯗꯤ ꯂꯧꯋꯦ꯫ ꯑꯩ ꯍꯥꯏꯔꯝꯃꯦ ꯃꯃꯥꯡꯗꯁꯨ, ꯃꯤꯇꯤꯡ ꯑꯃ ꯁꯤꯟꯅꯦꯅ ꯑꯩꯅ ꯌꯥꯎꯕ ꯃꯤꯇꯤꯡ ꯑꯃ ꯀꯛꯊꯠꯈꯤ꯫ ꯑꯩꯅ ꯍꯦꯛ ꯊꯣꯛꯂꯛꯄ ꯅꯨꯡꯗꯥꯡ ꯌꯥꯝ ꯊꯦꯡꯅ ꯊꯨꯡꯉꯦ, ꯂꯨꯝꯕꯖꯥꯠꯅꯦꯅ ꯈꯜꯂꯦ꯫ ꯑꯩꯅ ꯍꯦꯛ ꯊꯨꯡꯉꯛꯄꯁꯤ ꯄꯨꯟꯁꯤꯒꯤ ꯑꯍꯥꯟꯕꯅꯤ ꯏꯝꯐꯥꯜꯗ ꯅꯨꯡꯗꯥꯡꯗ ꯐ꯭ꯂꯥꯏꯠ ꯇꯥꯕꯁꯦ, ꯊꯦꯡꯊꯔꯛꯄꯗ꯫ ꯅꯨꯡꯗꯥꯡ ꯄꯨꯡ 10 ꯑꯗꯨꯋꯥꯏꯗ ꯄꯥꯎ ꯂꯥꯛꯑꯦ, ꯃꯤꯇꯤꯡꯁꯤ ꯄꯔꯃꯤꯁꯟ ꯀꯛꯊꯠꯂꯦ ꯍꯥꯏ꯫ ꯅꯣꯡꯉꯥꯜꯂꯀꯥꯟꯗ ꯃꯣꯏꯅ ꯅꯦꯒꯣꯁꯤꯌꯦꯠ ꯇꯧꯔꯦ ꯍꯥꯏ꯫ ꯌꯥꯗ꯭ꯔꯦ, ꯃꯤꯇꯤꯡ ꯑꯆꯧꯕ ꯑꯃ ꯁꯤꯟꯅꯦꯅ ꯇꯧꯔꯝꯕꯅꯦ ꯁꯤꯡꯖꯃꯩꯒꯤ ꯁ꯭ꯋꯥꯏꯒꯤ ꯂꯝꯄꯥꯛꯁꯤꯗ꯫ ꯑꯩꯅ ꯉꯥꯡꯕꯗ ꯊꯤꯡꯒꯦ ꯍꯥꯏꯔꯛꯏꯁꯤꯅ ꯀꯔꯤꯒꯤꯅꯣ ꯁꯤꯅꯤ꯫ ꯑꯩꯅ ꯅꯨꯡꯉꯥꯏꯅ ꯊꯥ 9, 10 ꯁꯤꯡꯅꯔꯛꯄꯁꯤꯗꯒꯤ ꯍꯦꯟꯖꯜꯂꯛꯇꯅ ꯀꯔꯤꯒꯤꯅꯣ ꯑꯩꯉꯣꯟꯗ ꯆꯦꯛꯁꯤꯜꯂꯨ, ꯌꯨꯝ ꯊꯣꯛꯄꯗ ꯆꯦꯛꯁꯤꯜꯂꯨ, ꯆꯦꯛꯁꯤꯜꯂꯨ ꯍꯥꯏꯔꯛꯏ ꯃꯔꯝ ꯀꯔꯤꯒꯤꯅꯣ? ꯁꯦ ꯑꯩ ꯉꯁꯤ ꯃꯤꯌꯥꯝꯗ ꯏꯍꯥꯟ ꯍꯥꯟꯅ ꯄꯕ꯭ꯂꯤꯛ ꯃꯤꯇꯤꯡꯗ ꯑꯩꯅ ꯊꯝꯖꯔꯤꯁꯤ ꯀꯔꯤꯒꯤꯅꯣ ꯍꯥꯏꯕꯗ, ꯊꯣꯛꯏꯕ ꯏꯍꯧꯁꯦ ꯀꯨꯀꯤ ꯈꯛꯇꯒꯤ ꯅꯠꯇꯦ ꯍꯥꯏꯕꯁꯤꯃ ꯃꯌꯥꯝ ꯀꯥꯎꯕꯤꯒꯅꯨ꯫ There is more than meets the eye. ꯃꯤꯌꯥꯝꯅ ꯎꯔꯤꯕ, ꯃꯤꯠꯇ ꯎꯔꯤꯕꯁꯤ ꯅꯠꯇꯕ ꯄꯣꯠ ꯌꯥꯎꯔꯦ꯫ ꯑꯩꯅ ꯃꯃꯥꯗꯨ ꯃꯐꯤ ꯆꯤꯡꯊꯣꯛꯑꯒ ꯃꯀ꯭ꯔꯥꯡ ꯁꯦꯒꯥꯏꯔꯐꯥꯎꯗ ꯊꯣꯛꯂꯛꯇꯕ ꯃꯤꯗꯨꯗꯤ ꯑꯩꯅ ꯉꯥꯡꯉꯨꯕ ꯑꯃ ꯚꯥꯏꯔꯦꯜ ꯆꯠꯂꯦ, ꯑꯗꯩ ꯈꯕꯔꯗꯁꯨ ꯐꯣꯡꯉꯦ ꯍꯥꯏ꯫ ꯆꯥꯛꯄꯁꯦ ꯍꯦꯟꯖꯜꯂꯛꯑꯕꯅꯦ꯫ ꯉꯁꯤ ꯐꯥꯎꯕꯗ ꯃꯤꯌꯥꯝꯒꯤ ꯏꯍꯧ ꯂꯩꯕꯁꯤꯗ ꯃꯄꯥꯟꯗ, ꯑꯃꯦꯔꯤꯀꯥꯗ, ꯀꯔꯤꯗ, ꯌꯨꯔꯣꯞꯇꯗ ꯅꯠꯇꯅ ꯏꯟꯗꯤꯌꯥꯒꯤ ꯃꯅꯨꯡꯗꯁꯨ ꯂꯩꯄꯥꯛꯀꯤ ꯑꯣꯏꯕ ꯏꯍꯧ ꯊꯣꯛꯄꯗꯅꯦ, ꯔꯦꯂꯤ ꯆꯠꯄꯗ, ꯑꯃ ꯆꯠꯄꯗ ꯂꯩꯄꯥꯛꯀꯤ ꯃꯤꯍꯨꯠ ꯑꯣꯏꯔꯤꯕ ꯏꯂꯦꯛꯇꯦꯠ ꯃꯦꯝꯕꯔꯁꯤꯡꯁꯦ ꯃꯤꯌꯥꯝꯒ ꯈꯨꯠꯁꯝꯅꯔꯒ ꯆꯠꯄ ꯅꯝꯈꯥꯏꯅꯕ ꯄꯨꯂꯤꯁꯀ ꯌꯥꯎꯕꯁꯦ ꯐꯣꯇꯣꯗ, ꯚꯤꯗꯤꯑꯣꯗ ꯎꯅꯦꯕ ꯃꯄꯥꯟꯒꯤꯗ꯫ ꯃꯤꯌꯥꯝꯒꯤ ꯃꯤꯍꯨꯠ ꯑꯣꯏꯕꯁꯦ ꯃꯤꯌꯥꯝꯒꯤ ꯏꯍꯧꯗ ꯈꯨꯠꯁꯝꯅꯔꯒ ꯆꯠꯄ ꯃꯐꯝ ꯈꯨꯗꯤꯡꯃꯛꯇ ꯎꯅꯦꯕꯁꯦ꯫ ꯃꯅꯤꯄꯨꯔꯗ ꯉꯁꯤ ꯊꯣꯛꯏꯕ ꯏꯍꯧꯁꯤꯗ ꯀꯔꯝꯕ ꯄꯕ꯭ꯂꯤꯛ ꯔꯦꯂꯤꯗ ꯑꯩꯈꯣꯏꯒꯤ ꯃꯤꯍꯨꯠꯁꯤꯡ ꯃꯤꯌꯥꯝ ꯃꯔꯛꯇ ꯆꯠꯂꯒ ꯔꯦꯂꯤ ꯆꯠꯄ ꯌꯥꯎꯈ꯭ꯔꯒꯦꯕ ꯉꯁꯤ ꯃꯌꯥꯝꯁꯤꯗꯩꯁꯤꯗ? ꯃꯁꯤ ꯉꯥꯡꯕꯁꯦ ꯈꯣꯏꯗꯧ ꯁꯦꯛꯄ ꯃꯥꯜꯂꯦ꯫ ꯃꯣꯏꯗ ꯅꯨꯡꯁꯤꯗꯅ ꯉꯥꯡꯉꯤꯅꯦꯁꯦ ꯃꯣꯏ ꯀꯥꯎꯔꯦ꯫ ꯃꯣꯏꯒꯤ ꯃꯊꯧ ꯇꯧꯐꯝ ꯊꯣꯛꯄ ꯃꯊꯧꯅꯦ ꯁꯦ꯫ ꯃꯁꯦ ꯑꯩꯅ ꯍꯦꯛ ꯍꯧꯕꯗꯒꯤ ꯊꯣꯛꯂꯛꯑꯣ, ꯊꯣꯛꯂꯛꯑꯣ ꯍꯥꯏꯕꯅꯦꯕ꯫ ꯐꯩꯔꯦꯡ ꯇꯨꯔꯦꯡ ꯁꯟꯗꯣꯛꯇꯅ ꯑꯣꯏꯗꯕ ꯉꯥꯡꯉꯒ ꯀꯨꯀꯤꯅ ꯏꯟꯇꯔꯅꯦꯁꯅꯦꯜꯂꯤꯅꯤꯀꯣ, ꯑꯩꯈꯣꯏ ꯁ꯭ꯋꯥꯏꯗ ꯉꯥꯡꯕꯗꯤ ꯉꯥꯡꯖꯁꯅꯨ꯫ ꯑꯩꯅ ꯊꯥ 9 10ꯃꯨꯛꯁꯤꯗ ꯍꯦꯛ ꯎꯅꯔꯛꯏꯕ, ꯏꯚꯟ ꯃꯤꯅꯤꯁꯇ꯭ꯔꯤꯒꯤ ꯃꯤꯅ ꯀꯧꯔꯛꯇꯅ ꯆꯠꯄ ꯐꯥꯎ ꯌꯥꯎꯔꯦ꯫ ꯑꯩ ꯁꯤ ꯁꯨꯡꯍꯥꯏ ꯍꯥꯏꯗꯣꯛꯇꯕ ꯋꯥ ꯉꯥꯛꯇꯅꯤ꯫ ꯍꯦꯜꯂꯛꯑꯦ, ꯌꯥꯔꯦ ꯍꯧꯖꯤꯛꯇꯤ꯫ ꯋꯥꯔꯤ ꯁꯥꯁꯤ ꯂꯥꯛꯑꯣ ꯍꯥꯏꯅ ꯀꯧꯔꯛꯇꯅ ꯑꯩ ꯆꯠꯂꯤ꯫ ꯃꯣꯏꯒꯤ ꯋꯥꯉꯥꯡ ꯁꯉꯥꯡ, ꯃꯣꯏ ꯃꯀꯣꯛꯁꯦ ꯀꯔꯤꯅꯣ ꯍꯥꯏꯁꯦ ꯑꯩ ꯃꯨꯟꯅ ꯃꯨꯟꯅ, ꯑꯩꯁꯨ, ꯃꯣꯏꯅꯁꯨ ꯑꯩ ꯊꯤꯖꯤꯜꯂꯝꯒꯅꯤ, ꯑꯩꯅꯁꯨ ꯃꯣꯏ ꯋꯥꯔꯤ ꯁꯥꯕ ꯑꯗꯨꯝ ꯊꯤꯖꯤꯜꯂꯦ꯫ ꯃꯣꯏꯅ ꯂꯧꯔꯤꯕ ꯄꯣꯖꯤꯁꯟꯁꯦ ꯀꯔꯤꯅꯣ ꯍꯥꯏꯅ꯫ ꯑꯗꯨ ꯀꯣꯗꯦꯠꯀ ꯇꯧꯔꯒ ꯉꯥꯡꯕ ꯌꯥꯎꯋꯦ, ꯊꯣꯛꯂꯛꯑꯀꯥꯟꯗ ꯑꯩꯅ ꯃꯤꯃꯥꯡꯗ ꯉꯥꯡꯕꯗꯨꯁꯨ ꯑꯗꯨꯝ ꯈꯔ ꯈꯔꯗꯤ ꯍꯥꯏ꯫ ꯑꯗꯨꯅ ꯑꯩꯅ ꯉꯁꯤ ꯃꯁꯤꯅ ꯍꯧꯖꯔꯛꯏꯕ ꯃꯔꯝꯁꯦ ꯀꯔꯤꯒꯤꯅꯣꯗ, ꯑꯩꯈꯣꯏ ꯃꯁꯦꯟ ꯃꯔꯛꯇ ꯄ꯭ꯔꯣꯕ꯭ꯂꯦꯝ ꯑꯃ ꯊꯣꯛꯂꯛꯀꯗꯧꯔꯦ, ꯈꯣꯡꯉꯛꯀꯗꯧꯔꯦ ꯁꯤ ꯃꯅꯤꯄꯨꯔꯤ ꯑꯦꯁꯦꯝꯕ꯭ꯂꯤ ꯄꯨꯡ 1 ꯐꯥꯅ ꯐꯝꯗꯕ꯭ꯔꯥ ꯑꯃ ꯇꯧꯈꯤꯕ ꯑꯃ ꯌꯥꯎꯕꯗꯣ, ꯑꯣꯒꯁꯇ, ꯖꯨꯂꯥꯏꯗ ꯊꯥꯒꯠꯂꯨꯔꯦ꯫ ꯑꯗꯩꯗ ꯑꯩꯅ ꯍꯥꯏꯈꯤꯕꯅꯦꯕ, ꯃꯌꯥꯝ, "ꯇꯥꯃꯣ, ꯅꯪꯁꯦ ꯅꯆꯤꯟꯗ ꯂꯥꯏ ꯇꯣꯡꯉꯦ, ꯃꯥꯏꯕꯤꯒ ꯆꯞ ꯃꯥꯟꯅꯗꯣꯔꯦ"꯫ ꯑꯩꯅ ꯑꯗꯨꯗ ꯑꯩ ꯍꯥꯏꯁꯦ ꯍꯦꯛ ꯏꯔꯥꯡ ꯍꯧꯔꯛꯄ ꯊꯥ ꯑꯃꯅꯤꯒꯤ ꯃꯇꯨꯡꯒꯤ ꯋꯥꯔꯤꯅꯦꯕ, ꯊꯥ 10 ꯍꯥꯏꯁꯦ ꯁꯨꯗ꯭ꯔꯤꯉꯩꯒꯤ, ꯉꯁꯤꯗꯒꯤ ꯊꯥ 6-7ꯀꯤ ꯃꯃꯥꯡ ꯍꯥꯏꯕꯤꯌꯨ꯫ ꯑꯔꯣꯏꯕꯗ ꯑꯩꯅ ꯍꯥꯏꯈꯤꯕ, ꯍꯧꯖꯤꯛꯁꯨ ꯂꯩꯕꯅꯤ ꯌꯨꯇ꯭ꯌꯨꯕꯇꯒ ꯑꯗꯨꯝ, ꯑꯔꯣꯏꯕꯗ ꯏꯔꯥꯡꯁꯦ ꯑꯩꯈꯣꯏ ꯃꯁꯦꯟ ꯃꯔꯛꯇ ꯏꯍꯤꯡ ꯅꯥꯍꯤꯡ ꯇꯥꯟꯅꯔꯛꯀꯗꯧꯕꯒꯤ ꯐꯤꯕꯝ ꯑꯃ ꯂꯥꯛꯀꯗꯧꯔꯦ ꯍꯥꯏꯅ ꯑꯩꯅ ꯍꯥꯏ꯫ ꯁꯤ ꯍꯧꯖꯤꯛ ꯑꯩꯈꯣꯏ ꯎꯔꯦꯕ ꯍꯧꯖꯤꯛ꯫ ꯄꯣꯠꯁꯦ ꯀꯔꯤꯅꯣ ꯁꯤꯅꯤ꯫ ꯑꯗꯨ ꯑꯣꯏꯔꯒꯗꯤ ꯑꯩꯈꯣꯏꯅ ꯁꯣꯂꯨꯁꯟ ꯊꯤꯁꯦ ꯍꯥꯏꯕꯅꯤ꯫ ꯑꯗꯨ ꯑꯣꯏꯇꯥꯔꯒꯗꯤ ꯑꯣꯏꯔꯤꯕ ꯄꯣꯠꯁꯦ ꯀꯔꯤꯅꯣ ꯁꯤꯅꯦ꯫ ꯊꯣꯛꯏꯕ ꯏꯔꯥꯡꯁꯦ ꯀꯔꯤꯅꯣ ꯍꯥꯏꯁꯤꯃꯅꯦ꯫ ꯑꯩꯈꯣꯏ ꯔꯣꯃꯦꯁꯅꯕꯨꯗꯤ ꯉꯁꯥꯏ ꯈꯔ ꯍꯥꯏꯈ꯭ꯔꯦ, ꯑꯩꯅꯁꯨ ꯌꯥꯝ ꯇꯣꯏ ꯇꯣꯏꯅ ꯄꯟꯖꯕ ꯋꯥꯍꯩ ꯈꯔꯁꯨ ꯃꯥꯅ ꯍꯥꯏ꯫ ꯄꯣꯠꯁꯦ ꯀꯔꯤꯅꯣ ꯍꯥꯏꯕ ꯑꯃ ꯑꯩꯅ ꯈꯪꯖꯕꯁꯦ, ꯏꯍꯥꯟ ꯍꯥꯟꯅ ꯂꯣꯟꯅ ꯇꯧꯕ ꯃꯤꯇꯤꯡ ꯍꯥꯏꯇꯥꯔꯦ, ꯑꯩ ꯊꯨꯔꯛ ꯈꯥꯡ ꯉꯝꯃꯛꯇꯗꯅ ꯌꯨꯝꯗ ꯊꯣꯛꯂꯛꯑꯀꯥꯟꯗ ꯃꯅꯤꯄꯨꯔꯒꯤ ꯀꯔꯤ ꯍꯥꯏꯅꯤ, ꯃꯁꯛ ꯅꯥꯏꯕ ꯃꯤ ꯍꯥꯏꯒꯗ꯭ꯔꯥ, ꯔꯥꯖꯅꯤꯇꯤ ꯌꯥꯎꯕ ꯃꯣꯏ ꯑꯃ ꯑꯅꯤ, ꯄꯨꯂꯤꯁꯀꯤ ꯔꯤꯇꯥꯌꯔ ꯇꯧꯈꯤꯕ ꯑꯣꯐꯤꯁꯤꯌꯦꯜ, IAS officer ꯈꯔ, ꯑꯦꯛꯇꯤꯚꯤꯁ ꯈꯔ, ꯑꯗꯒꯤ ꯁꯦꯟꯁꯁꯀꯤ ꯃꯤ 25ꯃꯨꯛꯀꯤ ꯃꯤꯇꯤꯡ ꯑꯃ ꯁꯤꯜꯂꯦ꯫ ꯇꯨꯃꯤꯟꯅ ꯇꯧꯕ ꯃꯤꯇꯤꯡ ꯑꯃ ꯁꯤꯜꯂꯀꯥꯟꯗ ꯑꯩꯈꯣꯏ ꯕ꯭ꯔꯤꯐꯤꯡ ꯇꯧꯋꯦ꯫ ꯑꯩꯁꯨ ꯈꯪꯅꯤꯡꯉꯦ, ꯑꯗꯨꯒ ꯑꯩꯅ ꯈꯪꯖꯕꯅ ꯁꯤꯅꯦꯅ ꯏꯝꯐꯥꯜ ꯍꯣꯇꯦꯜꯗ ꯇꯧꯋꯦ꯫ ꯇꯥꯃꯣ ꯙꯕꯂꯤ ꯍꯣꯏ, ꯇꯥꯂꯤꯕꯥꯟ ꯕ꯭ꯔꯣꯖꯦꯟ ꯍꯣꯏꯅ ꯃꯇꯦꯡ ꯄꯥꯡꯕꯤꯔꯛꯇꯅ꯫ ꯑꯗꯨ ꯅꯠꯇꯕ ꯑꯇꯣꯞꯄ ꯃꯤꯇꯤꯡ ꯈꯔꯁꯨ ꯎꯅꯔꯝꯃꯦꯕ, ꯑꯩꯈꯣꯏꯒꯤ ꯒ꯭ꯔꯥꯎꯟꯗ ꯂꯩꯕ ꯑꯦꯛꯇꯤꯚꯤꯁ ꯃꯌꯥꯝ ꯑꯃꯒꯁꯨ꯫ ꯄꯣꯠꯁꯦ ꯀꯔꯤꯅꯣ ꯊꯣꯛꯂꯛꯏꯁꯦ? ꯁꯦ ꯃꯦꯒꯤ ꯆꯌꯣꯜ ꯑꯍꯨꯝ ꯃꯔꯤꯁꯤꯗ ꯑꯩ ꯃꯤꯇꯤꯡ ꯑꯍꯨꯝ ꯃꯔꯤ ꯇꯧꯔꯀꯥꯟꯗ ꯑꯩꯅ ꯃꯣꯏꯗ ꯊꯝꯕꯗ ꯀꯥꯡꯕꯨ ꯑꯃꯅ ꯌꯥꯝꯅ ꯃꯗꯨ ꯐꯥꯔ ꯀꯩꯅꯣ ꯑꯣꯏꯃꯟꯈꯔꯦ, ꯑꯗꯨꯃꯛꯇꯤ ꯑꯣꯏꯔꯝꯗꯧ ꯃꯥꯟꯗꯦ ꯀꯥꯏꯅ ꯍꯥꯏꯕ ꯄꯣꯠ ꯍꯧꯖꯤꯛꯇꯤ ꯂꯣꯏꯅ ꯐꯣꯡꯅ ꯐꯣꯡꯅ ꯉꯥꯡꯅꯔꯦ꯫ ꯑꯩ ꯃꯗꯨꯒꯤ ꯁꯔꯨꯛꯇꯒꯤ ꯈꯔ ꯂꯧꯊꯣꯛꯆꯔꯒ ꯑꯩ ꯑꯍꯥꯟꯕꯗ ꯉꯁꯤ ꯑꯩꯅ ꯃꯤꯌꯥꯝ ꯄꯨꯜꯂꯤꯉꯩꯁꯤꯗ ꯍꯥꯏꯖꯅꯤꯡꯉꯤꯁꯦ, ꯏꯍꯧꯁꯦ, ꯏꯔꯥꯡꯁꯦ ꯀꯔꯤꯅꯣ ꯍꯥꯏꯕꯁꯦ ꯑꯃ ꯌꯦꯡꯁꯤ꯫ ꯑꯩꯈꯣꯏꯅ ꯃꯁꯤꯗ ꯀꯔꯤ ꯇꯧꯔꯤ ꯍꯥꯏꯕꯁꯤꯃꯁꯨ ꯌꯦꯡꯁꯤ, ꯑꯗꯨꯒ ꯀꯔꯤ ꯇꯧꯕ ꯌꯥꯏ ꯍꯥꯏꯕꯁꯤꯗꯁꯨꯅꯦ, ꯑꯩꯈꯣꯏꯒꯤ ꯎꯆꯤ ꯃꯌꯥꯝꯅ ꯃꯤꯇꯤꯡ ꯇꯧꯔꯒ ꯃꯥꯅ ꯇꯨꯃꯤꯟ ꯇꯨꯃꯤꯟ ꯂꯥꯛꯑ ꯑꯩꯈꯣꯏꯁꯦ ꯆꯥꯕꯗ ꯈꯪꯗꯅꯕ ꯃꯥꯒꯤ ꯃꯉꯛꯁꯝꯗ ꯑꯩꯈꯣꯏ ꯀꯩꯅꯣꯝꯃ, ꯁꯔꯤꯛ ꯑꯃ ꯁꯤꯁꯦ ꯍꯥꯏ ꯀꯥꯟꯗ ꯈꯨꯕꯥꯛꯀ ꯈꯨꯔ ꯐꯖꯩ ꯃꯗꯨ ꯇꯧꯁꯦ ꯍꯥꯏ ꯀꯥꯟꯗ ꯂꯥꯁꯇ ꯀꯅꯥꯅ ꯁꯤꯔꯨꯗꯣꯏꯅꯣ ꯍꯥꯏꯅꯔ ꯀꯥꯟꯗ ꯇꯨꯃꯤꯟ ꯇꯨꯃꯤꯟ ꯂꯩꯕꯗꯣ꯫ ꯑꯗꯨꯏ ꯇꯥꯏꯞꯇ ꯁꯣꯂꯨꯁꯟꯁꯦ ꯊꯤꯕꯗꯅꯦ, ꯃꯩꯇꯩ ꯍꯥꯏꯕ ꯈꯨꯟꯅꯥꯏꯁꯦ ꯀꯔꯝꯕ ꯃꯤ ꯃꯈꯜ ꯑꯃꯅꯣ? ꯑꯩꯈꯣꯏꯒꯤ ꯐꯨꯔꯨꯞꯁꯦ ꯆꯤꯟꯗ ꯉꯥꯡꯉꯒ ꯇꯧꯁꯤ ꯇꯧꯁꯤ ꯍꯥꯏꯁꯦ ꯉꯝꯒꯗꯧꯕ ꯄꯣꯠꯂꯥ ꯍꯥꯏꯕ ꯑꯃ, ꯉꯝꯒꯗꯕ ꯄꯣꯠ ꯅꯠꯇ꯭ꯔꯒꯗꯤ ꯃꯗꯨ ꯑꯆꯨꯝꯕ ꯄ꯭ꯂꯥꯟ ꯑꯣꯏꯔꯣꯏ꯫ ꯑꯗꯨꯅ ꯀꯔꯤꯅꯣ ꯑꯩꯈꯣꯏꯅ ꯉꯝꯗꯣꯏꯁꯦ? ꯁꯦ ꯊꯤꯁꯦꯕ ꯈꯔ꯫ ꯑꯩ ꯈꯛꯇꯅ ꯂꯥꯏꯅ ꯉꯥꯡꯕ ꯋꯥ ꯅꯠꯇꯦ, ꯃꯤꯅꯤ ꯑꯩꯈꯣꯏꯅ ꯈꯪꯉꯤꯁꯤ ꯂꯣꯏ ꯆꯨꯝꯄꯣꯟꯇꯦ ꯑꯩꯅ ꯉꯥꯡꯉꯤꯁꯦ꯫ ꯇꯥꯟꯅꯕ ꯈꯟꯅꯕ ꯑꯃ ꯆꯪꯉꯦ꯫ ꯏꯍꯧꯁꯦ ꯑꯩꯅ ꯍꯦꯛ ꯍꯧꯕꯗꯒꯤ ꯍꯥꯏꯖꯕ, ꯑꯩꯅ ꯍꯥꯏꯕ ꯃꯔꯤ ꯊꯣꯛꯅ ꯌꯦꯡꯕ ꯌꯥꯏ ꯑꯩꯈꯣꯏꯅ ꯊꯣꯛꯏꯁꯦ꯫ ꯕ꯭ꯔꯣꯗ ꯑꯃꯅ ꯀꯨꯀꯤꯒꯤ ꯏꯍꯧ, ꯀꯨꯀꯤ ꯈꯛꯇ ꯅꯠꯇꯦ, ꯃꯅꯤꯄꯨꯔ ꯋꯥꯈꯜꯂꯣꯟꯁꯤꯗ ꯆꯨꯁꯜꯂꯛꯇꯕ ꯄꯣꯠ ꯑꯃ ꯑꯩꯈꯣꯏꯗ ꯂꯩꯔꯦꯁꯦ ꯉꯁꯤ ꯉꯔꯥꯡꯒꯤ ꯅꯠꯇꯦ, ꯍꯥꯟꯅꯗꯒꯤ ꯂꯩꯔꯕ ꯄꯣꯠꯅꯦꯕ꯫ 2001, ꯉꯁꯤꯗꯒꯤꯗꯤ ꯆꯍꯤ 23ꯅꯦ, ꯆꯍꯤ 23 ꯑꯁꯤ ꯌꯥꯝꯈ꯭ꯔꯕ ꯆꯍꯤꯅꯦꯕ꯫ ꯑꯦꯁꯦꯝꯕ꯭ꯂꯤ ꯃꯩ ꯊꯥꯗꯅ ꯑꯩꯈꯣꯏꯒꯤ ꯂꯝꯈꯩ ꯀꯥꯏꯕ ꯌꯥꯔꯣꯏꯅ ꯂꯥꯎꯔꯛꯏꯕꯁꯦ, ꯑꯗꯨꯒꯤ ꯃꯃꯥꯡ ꯑꯃꯨꯛ ꯍꯟꯒꯠꯂꯒ ꯄꯨꯈꯠꯂꯒ 1993, 4 ꯑꯗꯥꯏꯗꯒꯤ ꯍꯧꯔꯛꯑꯕ ꯄ꯭ꯔꯣꯕ꯭ꯂꯦꯝꯅꯦ ꯁꯦ ꯐꯣꯡꯅ꯫ ꯀꯨꯞꯅ ꯑꯃꯨꯛ ꯊꯤꯖꯤꯜꯂꯨꯔꯒꯗꯤ, ꯁꯨꯝ ꯃꯔꯤ ꯃꯔꯤ ꯊꯤꯔꯨꯔꯒꯗꯤ, ꯏꯍꯥꯟ ꯍꯥꯟꯕ ꯃꯅꯤꯄꯨꯔ ꯊꯨꯒꯥꯏꯒꯦ ꯀꯥꯏꯅ ꯇꯧꯔꯛꯄꯒꯤ ꯋꯥꯔꯤꯁꯦ 1954, 64 ꯌꯧꯔꯕꯅꯦ꯫ ꯑꯩꯅ ꯈꯪꯍꯧꯕꯗ, ꯑꯩꯈꯣꯏꯅ ꯄꯥꯖꯕ ꯊꯦꯡꯅꯔꯛꯄꯗ, 1964ꯗꯐꯥꯎ ꯃꯦꯃꯣꯔꯦꯟꯗꯝ ꯄꯤꯁꯟꯕꯒꯤ ꯋꯥꯔꯤ ꯂꯩꯔꯦ ꯍꯥꯏꯁꯦ ꯉꯁꯤ ꯈꯪꯕ ꯅꯠꯇꯦꯀꯣ ꯑꯩ꯫ 2001ꯗ ꯑꯩꯈꯣꯏꯒꯤ ꯀꯩꯁꯥꯝꯊꯣꯡ ꯀꯦꯟꯗ꯭ꯔꯗꯩ ꯀꯥꯔꯝꯕ ꯂꯥꯏꯁ꯭ꯔꯝ ꯃꯅꯥꯎꯕꯤ ꯍꯣꯏꯅ ꯁꯕꯃꯤꯠ ꯇꯧꯔꯝꯕ ꯃꯦꯃꯣꯔꯦꯟꯗꯝ 1964 ꯃꯇꯝꯗꯒꯤ ꯇꯦꯔꯤꯇꯣꯔꯤꯌꯦꯜ ꯀꯥꯏꯗꯅꯕ, ꯃꯅꯤꯄꯨꯔꯒꯤ ꯑꯄꯨꯟꯕ ꯁꯛꯇꯝ ꯀꯥꯏꯗꯅꯕ ꯍꯥꯏꯁꯦ ꯑꯗꯨꯗꯒꯤ ꯍꯧꯅ ꯂꯩꯔꯛꯑꯕ ꯄꯣꯠꯅꯦꯕ꯫ ꯆꯥꯎꯔꯛꯅꯗꯕꯒꯤ ꯃꯥꯡꯕ ꯁꯦꯡꯕꯗꯒꯤ ꯅꯠꯇ꯭ꯔꯒ ꯆꯥꯎꯈꯠꯂꯤ ꯆꯥꯎꯈꯠꯇꯦꯅ ꯇꯧꯕꯗꯒꯤ ꯉꯁꯤ ꯃꯅꯤꯄꯨꯔ ꯍꯥꯏꯔꯤꯕ ꯄꯣꯠꯁꯤꯗ ꯃꯆꯣꯏ ꯃꯆꯣꯏ ꯇꯥꯕꯒꯤ ꯄꯣꯠ ꯑꯃ ꯂꯩꯔꯦ ꯍꯥꯏꯕꯁꯦ ꯂꯣꯏꯅ ꯈꯪꯉꯕ ꯋꯥꯅꯦꯕꯁꯦ꯫ 1960ꯁꯇ ꯈꯨꯗꯝ ꯑꯣꯏꯅ ꯄꯥꯕꯨꯡ ꯄꯤ.ꯕꯤ. ꯀꯩꯅꯣꯅ, ꯃꯍꯥꯔꯥꯖꯥ ꯄ꯭ꯔꯤꯌꯣꯕ꯭ꯔꯇꯅ ꯂꯩꯔꯤꯉꯩꯗ ꯃꯅꯤꯄꯨꯔ ꯀꯜꯆꯔꯦꯜ ꯏꯟꯇꯤꯒ꯭ꯔꯦꯁꯟ ꯍꯥꯏꯅ ꯄꯨꯟꯁꯤꯟꯒꯗꯕꯅꯦꯅ ꯍꯣꯠꯅꯔꯝꯃꯤꯗꯣ ꯀꯩꯅꯣꯗ ꯃꯆꯣꯏ ꯇꯥꯔꯦ ꯍꯥꯏꯕꯅꯦꯕ꯫ ꯑꯗꯨꯒꯤꯁꯨ ꯑꯩ ꯉꯁꯤꯗꯤ ꯁꯤꯌꯔ ꯇꯧꯖꯒꯦꯕꯀꯣ꯫ ꯑꯩꯈꯣꯏꯁꯤ, ꯑꯩꯈꯣꯏꯗ ꯌꯦꯡꯕ ꯃꯊꯧ ꯇꯥꯏ ꯍꯥꯏꯁꯦ ꯀꯔꯤꯒꯤꯅꯣ? ꯄꯥꯕꯨꯡ ꯁ꯭ꯇꯤꯐꯦꯟ ꯑꯀꯥꯡ ꯍꯥꯏꯅ ꯇꯥꯡꯈꯨꯜ ꯂꯣꯟꯒꯤ ꯄ꯭ꯔꯁꯤꯗꯦꯟ ꯑꯣꯏꯔꯝꯕ ꯑꯃ ꯑꯩꯅ ꯏꯟꯇꯔꯚ꯭ꯌꯨ ꯂꯧꯋꯦꯕ, 2001, 2, 3 ꯑꯗꯥꯏꯒꯤ ꯋꯥꯔꯤꯅꯤ, ꯆꯍꯤ 20ꯃꯨꯛꯀꯤ ꯃꯃꯥꯡ ꯋꯥꯔꯤ꯫ ꯑꯩꯈꯣꯏꯁꯤꯗ ꯄꯨꯟꯁꯤꯟꯗꯦ ꯍꯥꯏꯕꯁꯦ ꯁꯣꯁꯥꯏꯇꯦꯜ ꯂꯦꯚꯦꯜꯗ, ꯀꯜꯆꯔꯦꯜ ꯂꯦꯚꯦꯜꯗ, ꯏꯀꯣꯅꯣꯃꯤꯗ, ꯄꯣꯂꯤꯇꯤꯛꯁꯇ ꯄꯨꯟꯗꯕꯒꯤ ꯄꯣꯠꯁꯤꯒꯤ ꯆꯦꯂꯦꯟꯖꯁꯦ ꯍꯥꯟꯅꯗꯒꯤ ꯂꯩꯔꯕ ꯄꯣꯠꯅꯦꯕ ꯑꯩꯈꯣꯏꯗ꯫ ꯀꯨꯀꯤꯒꯤ ꯄꯣꯠꯁꯦ ꯑꯗꯨꯒꯤ ꯁꯔꯨꯛ ꯑꯃꯅꯦꯕ, ꯀꯩꯁꯨ ꯅꯧꯕ ꯅꯠꯇꯦꯕ ꯑꯩꯈꯣꯏ꯫ ꯄꯨꯟꯁꯤꯟꯗꯕꯒꯤ ꯃꯔꯝꯁꯤꯗꯩꯁꯤꯗ ꯄꯣꯂꯤꯇꯤꯀꯦꯜ ꯑꯣꯏꯕ ꯅꯠꯇꯕꯗꯨꯁꯨ ꯑꯩꯈꯣꯏꯁꯤꯁꯨ ꯑꯩꯅ ꯀꯩꯗꯧꯕꯩꯅꯣ ꯑꯩꯈꯣꯏꯅ ꯃꯩꯇꯩꯗꯁꯨ ꯌꯦꯡꯕ ꯑꯃ ꯃꯊꯧ ꯇꯥꯏꯕ꯫ ꯑꯗꯨꯅ ꯀꯨꯀꯤꯒꯤ ꯄꯣꯂꯤꯇꯤꯛꯁ ꯃꯆꯣꯏ ꯇꯥꯕꯒꯤ ꯑꯃ, ꯃꯩꯇꯩꯒꯤ ꯄꯣꯂꯤꯇꯤꯛꯁ, ꯃꯩꯇꯩꯒꯤ ꯋꯥꯈꯜꯂꯣꯟ ꯑꯃꯁꯨ ꯌꯦꯡꯕ ꯑꯃ ꯃꯊꯧ ꯇꯥꯏ꯫ ꯑꯩꯈꯣꯏꯗ ꯉꯁꯥꯏ ꯑꯩꯅ ꯎꯆꯤꯒꯤ ꯄ꯭ꯂꯥꯟ ꯇꯧꯔꯒ ꯇꯧꯗꯧꯕ ꯄꯣꯠꯇꯣ ꯃꯩꯇꯩꯁꯦ ꯃꯁꯛ ꯈꯪꯗ꯭ꯔꯒꯗꯤ ꯄ꯭ꯂꯥꯟ ꯐꯖꯔꯒꯁꯨ ꯌꯥꯔꯣꯏ꯫ ꯑꯄꯨꯟꯕꯅ ꯌꯥꯏꯐꯔꯦ, ꯑꯩꯈꯣꯏ ꯄꯨꯟꯒꯗꯕꯅꯤ ꯍꯥꯏꯕꯁꯦ ꯑꯩꯈꯣꯏꯒꯤ ꯀꯦꯔꯦꯛꯇꯔꯁꯨ ꯌꯦꯡꯕ ꯃꯊꯧ ꯇꯥꯏ꯫ ꯑꯩꯅ ꯄꯥꯕꯨꯡ ꯁ꯭ꯇꯤꯐꯦꯟ ꯑꯀꯥꯡꯒꯤ ꯋꯥꯔꯤ ꯑꯃ ꯂꯤꯖꯒꯦꯕ꯫ ꯃꯥꯁꯤ ꯑꯩ ꯄꯤ ꯏꯔꯥ ꯆꯦꯜꯂꯦ ꯑꯗꯨꯏ ꯅꯨꯃꯤꯠꯇꯣ꯫ ꯊꯋꯥꯏ ꯌꯥꯝ ꯅꯨꯡꯉꯥꯏꯇꯦꯕ ꯑꯩ ꯋꯥꯔꯤ ꯁꯥꯕ ꯀꯥꯟꯗ꯫ ꯀꯟꯅ 2001ꯒꯤ ꯆꯦꯜꯂꯤꯕ ꯑꯗꯨꯀꯥꯟꯁꯨ ꯑꯩꯁꯦ ꯉꯥꯡꯗꯅ ꯈꯣꯠꯇꯅ ꯕꯣꯝꯕꯦꯗ ꯆꯠꯇꯅ ꯇꯧꯋꯦ꯫ ꯍꯧꯖꯤꯛꯇꯤ ꯍꯥꯏꯗꯣꯛꯑꯁꯨ ꯀꯥꯏꯗꯦ꯫ ꯍꯞꯇꯥ ꯑꯃ ꯆꯪꯅ ꯂꯥꯏꯔꯤꯛ ꯃꯆꯥ ꯑꯃ ꯐꯥꯎ ꯑꯩꯅ ꯏꯔꯤꯅꯦ, ꯑꯩꯒꯤ ꯃꯤꯡꯗ ꯐꯣꯡꯗꯕꯅꯦꯕ꯫ ꯃꯄꯥꯟꯗ ꯌꯦꯜꯂꯤ꯫ ꯃꯥꯂꯦꯝ ꯁꯤꯟ ꯊꯨꯡꯅꯕ ꯌꯦꯜꯂꯤꯅꯦꯕ, ꯆꯍꯤ 20 ꯃꯃꯥꯡ ꯋꯥꯔꯤ꯫ ꯑꯗꯨꯀꯥꯟꯗ ꯑꯩꯅ ꯄꯥꯕꯨꯡ ꯁ꯭ꯇꯤꯐꯦꯟ ꯑꯀꯥꯡꯁꯤ ꯏꯟꯇꯔꯚ꯭ꯌꯨ ꯂꯧꯀꯥꯟꯗ ꯀꯔꯤ ꯍꯥꯏꯔꯛꯀꯦꯗ, ꯃꯥꯅ, "ꯕꯤꯃꯣꯜ, ꯏꯆꯥꯅꯨꯄꯤ ꯑꯅꯤ, ꯑꯃꯅ ꯃꯌꯥꯡꯗ ꯃꯌꯨꯝ ꯄꯥꯜꯂꯦ, IAS ꯑꯣꯐꯤꯁꯥꯔꯅꯤ꯫ ꯌꯥꯝ ꯅꯍꯥꯔꯣꯜ ꯁꯞꯄꯣꯔꯠ ꯇꯧꯏ ꯍꯥꯏꯒꯦꯔꯥ, ꯑꯃ ꯍꯥꯏꯒꯦꯔꯥ, ꯆꯨꯝꯅ ꯆꯨꯝꯅ ꯃꯁꯤ ꯅꯩꯅꯕ ꯑꯃ ꯆꯪꯉꯦꯕ ꯑꯩꯈꯣꯏꯗꯁꯨ꯫ ꯑꯩꯈꯣꯏꯒꯤ ꯄꯨꯋꯥꯔꯤꯒ ꯁꯥꯒꯣꯟꯅꯕ ꯑꯩꯈꯣꯏꯒꯤ ꯍꯤꯁꯇ꯭ꯔꯤꯅꯦꯕ, ꯑꯩꯒꯤ ꯍꯧꯔꯛꯐꯝꯒꯤ ꯃꯔꯤ ꯂꯩꯅꯕ ꯋꯥꯔꯤꯅꯦꯕ꯫ ꯁꯤ ꯄꯟꯕ ꯌꯥꯗꯦ ꯍꯥꯏꯅ ꯍꯥꯏꯔꯛꯑꯒꯗꯤ, ꯑꯩꯒꯤ ꯋꯥꯔꯤ ꯂꯤꯕ ꯌꯥꯗꯦ ꯍꯥꯏꯔꯒꯗꯤ ꯀꯔꯤꯅꯣ ꯑꯥꯔꯊ? ꯑꯗꯨꯅ ꯏꯟꯗꯤꯌꯥ ꯍꯥꯏꯕ ꯂꯩꯄꯥꯛꯁꯤꯗ ꯃꯅꯤꯄꯨꯔ ꯍꯥꯏꯁꯤꯅ ꯀꯔꯤꯅꯣ, ꯃꯁꯤꯒꯤ ꯔꯤꯂꯦꯁꯟꯁꯤꯞꯁꯤꯅ ꯀꯔꯤꯅꯣ ꯍꯥꯏꯕ ꯑꯃꯁꯨ ꯑꯩꯈꯣꯏ ꯌꯥꯝꯅ ꯁꯦꯡꯅ ꯈꯟꯐꯝ ꯊꯣꯛꯑꯦꯕ ꯑꯩꯈꯣꯏ꯫ ꯏꯔꯣꯏ ꯂꯣꯏꯕꯗ ꯑꯩ ꯃꯁꯤꯒꯤ ꯁꯝꯖꯟꯅꯔꯛꯄꯗ, ꯃꯥꯂꯦꯝꯗ ꯍꯣꯡꯂꯛꯏꯕ ꯄꯣꯂꯤꯇꯤꯛꯁꯁꯤꯒ ꯏꯟꯗꯤꯌꯥ ꯍꯥꯏꯕ ꯂꯩꯄꯥꯛꯁꯤꯅ ꯌꯦꯡꯉꯤꯕ ꯃꯤꯠꯌꯦꯡꯁꯤꯒ ꯀꯔꯤ ꯀꯔꯤ ꯄꯣꯠ ꯌꯥꯎꯏ ꯇꯧꯔꯛꯏꯁꯤꯗ ꯍꯥꯏꯕ ꯑꯃ, ꯄꯣꯠ ꯃꯔꯤꯁꯦ ꯑꯩꯈꯣꯏ ꯌꯦꯡꯕ ꯃꯊꯧ ꯇꯥꯏ꯫ ꯑꯍꯥꯟꯕ ꯑꯩ ꯍꯧꯖꯔꯛꯀꯦꯕ, ꯉꯁꯥꯏꯒꯤ ꯃꯆꯣꯏ ꯃꯆꯣꯏ ꯇꯥꯕꯒꯤ ꯄꯣꯠꯁꯤ ꯉꯁꯥꯏꯒꯤ 2001ꯗ ꯍꯦꯛꯇ ꯑꯦꯁꯦꯝꯕ꯭ꯂꯤ ꯃꯩ ꯊꯥꯗꯅ, ꯚꯥꯔꯠꯇꯒꯤ ꯇꯣꯈꯥꯏ ꯇꯥꯗꯣꯔꯦꯅ ꯂꯥꯎꯊꯣꯛꯀꯗꯣꯔꯦ ꯐꯥꯎ ꯍꯥꯏꯕ ꯌꯥꯎꯔꯕꯅꯦꯕ ꯄ꯭ꯔꯥꯏꯝ ꯃꯤꯅꯤꯁꯇꯔ ꯕꯥꯖꯄꯥꯏꯗ꯫ ꯃꯩꯇꯩꯒꯤ ꯀꯥꯡꯕꯨ ꯑꯃꯅ ꯏꯟꯐꯣꯔꯝ ꯇꯧꯗ ꯄ꯭ꯔꯥꯏꯝ ꯃꯤꯅꯤꯁꯇꯔ ꯑꯣꯐꯤꯁꯇ, "ꯁꯤꯗꯤ ꯁꯤꯆꯨꯋꯦꯁꯟ ꯌꯥꯝ ꯐꯠꯇ꯭ꯔꯦ, ꯏꯝꯐꯥꯜꯗ ꯁꯤꯗꯤ ꯉꯥꯏꯍꯥꯛ ꯂꯩꯔꯒ ꯅꯪ ꯏꯟꯗꯤꯌꯥꯒꯤ ꯐ꯭ꯂꯦꯒꯁꯦ ꯆꯤꯡꯊꯔꯒ ꯀꯩꯅꯣꯝ ꯂꯥꯎꯊꯣꯛꯄꯒꯤ ꯐꯤꯕꯝ ꯑꯃ ꯂꯩꯔꯦ" ꯍꯥꯏꯅ ꯚꯥꯔꯠ ꯁꯔꯀꯥꯔꯁꯦ ꯅꯤꯛꯈ꯭ꯔꯤꯅꯦ ꯃꯇꯝꯗ꯫ ꯑꯗꯨꯛ ꯀꯟꯕ ꯏꯍꯧꯁꯦ ꯃꯤ 18 ꯁꯤꯅ ꯇꯧꯔꯤꯕꯗ, ꯃꯗꯨꯒꯤ ꯉꯥꯏꯍꯥꯛꯀꯤ ꯑꯣꯏꯕ ꯑꯦꯅꯔꯖꯤꯗꯨꯗꯤ ꯂꯣꯏꯈ꯭ꯔꯦꯕ, ꯉꯁꯤ ꯃꯨꯠꯈ꯭ꯔꯦꯕ꯫ ꯑꯗꯨꯒ ꯂꯝꯈꯩ ꯀꯥꯏꯒꯅꯦꯅ ꯊ꯭ꯔꯦꯠ ꯂꯩꯔꯝꯕ ꯄꯣꯠꯇꯣ, ꯃꯗꯨꯒꯤ ꯏꯍꯧꯗꯨꯅ ꯃꯔꯝ ꯑꯣꯏꯗꯅ ꯃꯅꯤꯡ ꯍꯟꯗꯅ ꯈꯔ ꯐꯈ꯭ꯔꯕꯔꯥ, ꯅꯠꯇ꯭ꯔꯒ ꯍꯦꯟꯅ ꯍꯦꯟꯖꯤꯜꯂꯛꯄ꯭ꯔꯥꯕ ꯉꯁꯤ ꯍꯥꯏꯕ ꯅꯨꯃꯤꯠꯁꯤꯗ? ꯃꯌꯥꯝ ꯑꯝꯇ ꯍꯪꯕꯤꯌꯨ꯫ ꯃꯇꯝꯗꯨꯗꯗꯤ ꯊ꯭ꯔꯦꯠ ꯍꯥꯏꯕꯅꯤ, ꯉꯁꯤꯗꯤ ꯃꯩꯇꯩ ꯃꯆꯥꯁꯦ ꯀꯪꯂꯥ ꯇꯣꯡꯕꯤ ꯂꯥꯟꯕ ꯉꯝꯃꯛꯇ꯭ꯔꯕꯅꯦꯕ꯫ ꯐꯒꯥꯎꯆꯥ ꯏꯈꯥꯏꯗ ꯑꯩꯁꯦ ꯂꯦꯞꯄꯒ ꯈꯨꯗꯣꯝꯕꯤꯁꯤꯗ "ꯑꯁꯤ ꯈꯨꯟꯁꯦ ꯑꯩ ꯆꯪꯉꯝꯃꯦ, ꯑꯩꯈꯣꯏ ꯔꯣꯃꯦꯁ ꯌꯥꯎꯋꯦ", ꯑꯩ ꯂꯦꯞꯄ ꯌꯦꯡꯉꯦꯕ, ꯃꯥꯅ ꯚꯤꯗꯤꯑꯣ ꯅꯝꯃꯦ꯫ ꯑꯩ ꯀꯣꯏꯆꯠ ꯆꯠꯂꯦꯕ ꯃꯐꯝꯗ, ꯄꯨꯂꯤꯁꯅꯁꯨ ꯆꯪꯉ ꯁꯤꯗꯩ ꯇꯧꯗꯅ ꯊꯠ ꯂꯩꯔꯦ, ꯑꯥꯗ ꯑꯥꯔꯃꯤ ꯂꯩ, ꯎꯏꯕ, ꯁꯨꯃꯥꯏꯅ ꯉꯝꯊꯕ ꯆꯠꯄ꯫ ꯆꯍꯤ 2000 ꯂꯩ, 2000ꯒꯤ ꯃꯃꯥꯡꯗꯒꯤ ꯂꯩꯕꯅꯦꯁꯨ ꯍꯥꯏꯕ ꯀꯥꯡꯕꯨ ꯌꯥꯎꯔꯕ, ꯄꯨꯋꯥꯔꯤ ꯂꯩꯖꯔꯕꯅꯦꯅ ꯃꯨꯛꯏꯕ ꯃꯩꯇꯩ ꯃꯆꯥ ꯑꯃꯅꯦꯕ ꯑꯗꯨꯗ ꯂꯦꯞꯄꯒ ꯈꯨꯗꯣꯝꯕꯤꯁꯤꯗ ꯆꯪꯕ ꯉꯝꯗꯗꯅ ꯂꯩꯔꯝꯃꯤꯕ ꯅꯨꯄꯥꯗꯣ ꯑꯩꯅꯦꯕ꯫ ꯐꯨꯒꯥꯏꯒꯦ, ꯍꯥꯠꯇꯣꯛꯀꯦꯅ ꯂꯩꯕ ꯑꯔꯤꯡꯕ ꯑꯩꯈꯣꯏꯁꯦ ꯀꯗꯥꯏꯗ ꯂꯩꯒꯦꯕ ꯉꯁꯤ? ꯁꯤ 2001ꯗ ꯑꯩꯈꯣꯏ ꯃꯅꯤꯄꯨꯔꯤ ꯉꯝꯈꯩ ꯀꯥꯏꯗꯣꯔꯦꯅ ꯍꯥꯏꯔꯝꯃꯤꯕꯒꯤ ꯊ꯭ꯔꯦꯠꯇꯣ ꯉꯁꯤꯗꯤ ꯏꯃꯤꯠꯁꯤꯗ ꯎꯔꯦꯕ꯫ ꯆꯪꯕ ꯉꯝꯗ ꯂꯩꯔꯦꯕ ꯑꯩꯈꯣꯏ ꯍꯧꯖꯤꯛ꯫ ꯏꯔꯥꯡ ꯍꯧꯔꯝꯕꯒꯤ ꯑꯦꯅꯔꯖꯤꯗꯤ ꯂꯣꯏꯈ꯭ꯔꯦ, ꯑꯗꯨꯒ ꯄ꯭ꯔꯣꯕ꯭ꯂꯦꯝꯗꯤ ꯍꯦꯟꯖꯜꯂꯛꯑꯦꯕ ꯍꯧꯖꯤꯛ ꯑꯩꯈꯣꯏꯗ꯫ ꯁꯤ ꯀꯔꯤꯒꯤꯅꯣ ꯍꯥꯏꯕ ꯑꯃ ꯑꯩꯈꯣꯏ ꯍꯪꯐꯝ ꯊꯣꯛꯇ꯭ꯔꯥ? ꯉꯁꯤ ꯍꯧꯔꯤꯕꯁꯤꯁꯨ ꯑꯩꯅ ꯌꯥꯝ ꯀꯤꯖꯔꯤꯁꯦ꯫ ꯑꯩꯅ ꯏꯍꯥꯟ ꯍꯥꯟꯅ ꯀꯦꯃꯦꯔꯥ ꯃꯤꯇꯤꯡ ꯇꯧꯔꯝꯕꯗꯒꯤ ꯄꯕ꯭ꯂꯤꯛꯇ ꯊꯣꯛꯑꯒ ꯉꯥꯡꯕ ꯍꯧꯔꯛꯄꯁꯦ, ꯑꯩ ꯈꯟꯕ ꯖꯨꯂꯥꯏꯒꯤ ꯇꯥꯡ 14ꯅꯦꯕ ꯑꯩ ꯊꯧꯕꯥꯜꯗ ꯃꯤꯇꯤꯡ ꯑꯃ ꯏꯍꯥꯟ ꯍꯥꯟꯅ ꯑꯩ ꯄꯕ꯭ꯂꯤꯛꯇ ꯉꯥꯡꯉꯦꯕ꯫ ꯑꯗꯨꯏ ꯃꯃꯥꯡꯗ ꯇꯧꯔꯝꯕꯁꯤꯗꯤ ꯏꯟ ꯀꯟꯁꯜꯇꯦꯁꯟ ꯃꯤꯇꯤꯡ ꯉꯥꯛꯇꯅꯦꯕ꯫ ꯑꯩꯅ ꯊꯣꯛꯂꯛ ꯊꯣꯛꯂꯛꯑꯒ ꯑꯥꯗ ꯊꯕꯛ ꯇꯧꯔꯤꯕ ꯑꯩꯁꯦ ꯂꯩꯐꯝ ꯆꯥꯐꯝ ꯈꯪꯉꯛꯇꯗꯅ ꯋꯤꯀꯦꯟꯗ ꯄꯥꯏꯊꯣꯛꯑꯒ ꯑꯃꯨꯛ ꯆꯪ, ꯑꯃꯨꯛ ꯊꯣꯛꯂꯛ, ꯐꯣꯟ ꯇꯧꯅꯔꯒ ꯑꯃꯨꯛ ꯇꯧ, ꯑꯗꯒꯤ ꯄꯩꯁꯥ ꯂꯩꯔꯛꯇꯅ ꯃꯤ ꯑꯃꯗ ꯑꯃꯨꯛ ꯀꯥꯍꯜꯂꯛ, ꯑꯗꯨ ꯇꯧꯔꯒ ꯀꯣꯏꯆꯦꯟ ꯆꯦꯟꯗꯅ ꯇꯧꯔꯝꯕꯒꯤ ꯃꯗꯨꯗꯩ ꯊꯣꯛꯂꯛꯑꯀꯥꯟꯗ ꯄꯕ꯭ꯂꯤꯛꯇ ꯑꯩꯅ ꯏꯍꯥꯟ ꯉꯥꯡꯕꯁꯦ ꯖꯨꯂꯥꯏꯒꯤ ꯇꯥꯡ 14ꯅꯦꯕ꯫ ꯑꯗꯨꯗꯁꯨ ꯑꯩꯅ ꯍꯥꯏꯖꯈ꯭ꯔꯕꯅꯦꯕ꯫ ꯄ꯭ꯔꯣꯕ꯭ꯂꯦꯝꯗꯤ ꯍꯦꯟꯖꯜꯂꯒ ꯂꯩꯍꯧꯔꯦ꯫ ꯏꯔꯥꯡ ꯑꯗꯨꯛ ꯀꯟꯕꯗꯨꯒꯤ ꯁꯥꯐꯨꯗꯨꯗꯤ ꯉꯥꯏꯍꯥꯛ ꯉꯥꯏꯍꯥꯛꯀꯤ ꯑꯣꯏꯔꯒ ꯂꯣꯏꯁꯤꯟꯈ꯭ꯔꯦꯕ ꯑꯩꯈꯣꯏ꯫ ꯆꯍꯤ 2-3 ꯑꯃꯨꯛ ꯂꯩꯔꯒ ꯃꯣꯅꯣꯔꯃꯥꯒꯤ ꯏꯟꯁꯤꯗꯦꯟ ꯑꯃ ꯊꯣꯛꯑꯦ꯫ ꯏꯃꯥ ꯉꯥꯟꯕꯤ ꯍꯣꯏ ꯃꯣꯏ ꯃꯌꯥꯝꯅ ꯃꯈꯣꯟ ꯇꯛ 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 ꯅꯤꯛꯇꯅ ꯑꯩꯈꯣꯏ ꯐꯥꯎꯕ ꯍꯦꯛ ꯊꯣꯛꯄꯒ ꯐꯝꯕ ꯉꯝꯗꯦ꯫ ꯑꯣꯐꯤꯁꯇꯒꯤ ꯆꯦꯜꯂꯀꯥꯟꯗ ꯖꯟꯇꯔ ꯃꯟꯇꯔ ꯍꯥꯏꯅ ꯗꯦꯜꯂꯤꯒꯤ ꯄ꯭ꯔꯣꯇꯦꯁ ꯇꯧꯐꯝꯗ ꯑꯩꯈꯣꯏ ꯉꯥꯡꯉꯤ꯫ ꯑꯩ ꯍꯧꯖꯤꯛꯐꯥꯎ ꯅꯤꯡꯁꯤꯡꯉꯦꯕ꯫ ꯅꯣꯡ ꯊꯤꯠꯂꯤ ꯊꯤꯠꯂꯤ ꯇꯥꯏ, ꯇ꯭ꯔꯛ ꯃꯊꯛꯇ ꯀꯥꯈꯠꯂ ꯑꯩ ꯋꯥ ꯉꯥꯡꯉꯦꯕ꯫ ꯕ꯭ꯔꯤꯟꯗꯥ ꯀꯔꯠ ꯍꯥꯏꯅ ꯄꯣꯂꯤꯇꯤꯁꯤꯌꯟ ꯑꯃ ꯑꯩ ꯃꯃꯥꯡꯗ ꯉꯥꯡꯉꯤ꯫ ꯖꯟꯄꯠꯇ ꯑꯩꯈꯣꯏ ꯃꯩꯇꯩ ꯃꯆꯥ ꯃꯌꯥꯝ ꯄ꯭ꯔꯣꯇꯦꯁ ꯇꯧꯋꯦꯕ꯫ ꯑꯩꯉꯣꯟꯗ ꯁꯥꯇ꯭ꯔꯈꯩꯅ "ꯑꯣꯖꯥ ꯑꯝꯇ ꯂꯥꯛꯑꯣ" ꯍꯥꯏꯅ ꯆꯦꯜꯂꯦꯕ꯫ ꯑꯩꯁꯨ ꯄꯥꯎ ꯇꯥꯕꯗꯒꯤ ꯁꯨꯃꯥꯏꯅ ꯏꯃꯥ ꯃꯌꯥꯝ ꯁꯨꯃꯥꯏꯅ ꯇꯧꯋꯦ꯫ ꯏꯆꯥ ꯏꯅꯥꯎ ꯑꯃꯅ ꯃꯌꯥꯝꯁꯨ ꯅꯤꯡꯁꯤꯡꯕꯤꯕ꯭ꯔꯣ? ꯃꯁꯥꯗ ꯃꯩ ꯒꯣꯔꯣꯡ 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 ꯊꯥꯔꯒ ꯆꯦꯜꯂꯀꯥꯟꯗ ꯍꯣꯁꯄꯤꯇꯥꯜꯗ ꯁꯤꯔꯝꯗꯥꯏꯒꯤ ꯇꯠ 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 ꯅꯤꯛꯑꯒ, "ꯑꯩꯕꯨꯗꯤ ꯆꯠꯂꯅꯤ, ꯑꯗꯨꯒ ꯃꯌꯥꯝꯒꯤ ꯑꯗꯨ ꯇꯧꯕꯁꯤꯒꯤ ꯑꯐꯁꯄꯥꯁꯦ ꯂꯧꯊꯣꯛꯑꯣꯏꯅ" ꯅꯤꯛꯈꯤꯕꯗꯨ ꯃꯌꯥꯝ ꯅꯤꯡꯁꯤꯡꯕꯤꯕ꯭ꯔꯣ? ꯆꯤꯠꯇꯔꯟꯖꯟ꯫ ꯑꯣꯒꯁꯀꯤ ꯇꯥꯡ 15ꯗ ꯃꯁꯥꯗ ꯃꯩ ꯍꯩꯖꯤꯜꯂꯒ ꯆꯠꯈꯤꯕꯗꯣ ꯃꯩꯇꯩ ꯃꯆꯥꯅꯦ꯫ ꯃꯐꯤ ꯊꯣꯛꯈꯤꯕ ꯏꯃꯥ ꯏꯕꯦꯟꯁꯤꯡꯗꯨꯁꯨ ꯃꯩꯇꯩ ꯉꯥꯛꯇꯅꯦ꯫ ꯑꯃꯁꯨ ꯆꯍꯤ 14-15, ꯆꯍꯤ 10 ꯇꯞꯇꯥꯏ ꯍꯦꯜꯂꯤꯁꯨ, ꯑꯗꯨꯒꯤ ꯏꯍꯧ, ꯑꯗꯨꯛ ꯀꯟꯈ꯭ꯔꯕ ꯏꯍꯧꯗꯣ ꯉꯁꯤ ꯂꯩꯔꯤꯕ꯭ꯔꯥꯕ? ꯑꯗꯨꯒꯤ ꯑꯦꯅꯔꯖꯤꯗꯣ ꯃꯥꯡꯈ꯭ꯔꯦꯕ꯫ ꯑꯗꯨꯒ ꯑꯐꯁꯄꯥ ꯍꯥꯏꯔꯤꯕ ꯄꯣꯠꯁꯦ ꯃꯅꯤꯄꯨꯔꯗꯒꯤ ꯂꯣꯏ ꯂꯧꯊꯣꯛꯈ꯭ꯔꯕ꯭ꯔꯥ? ꯍꯧꯖꯤꯛ ꯂꯩꯔꯤꯕ ꯍꯧꯖꯤꯛ ꯏꯝꯐꯥꯜ ꯂꯣꯝꯗ ꯍꯟꯖꯤꯜꯂꯛꯄꯒꯤ ꯆꯥꯟꯁꯁꯨ ꯂꯩ ꯍꯥꯏꯒꯠꯅꯔꯛꯏꯅꯦ ꯍꯧꯖꯤꯛꯇꯤ꯫ ꯃꯅꯤꯡ ꯍꯜꯂꯒ ꯆꯠꯄꯒꯤ ꯑꯃ ꯇꯧꯔꯤꯅꯦ, ꯏꯍꯧꯗꯤ ꯌꯥꯝ ꯀꯜꯂꯦꯕ ꯑꯩꯈꯣꯏꯁꯦ꯫ ꯃꯁꯤ ꯑꯩ ꯖꯨꯂꯥꯏꯗꯁꯨ ꯑꯩ ꯍꯥꯏꯖꯔꯝꯃꯦ꯫ ꯍꯟꯗꯛꯀꯤꯁꯤꯁꯨꯅꯦ, ꯍꯧ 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 ꯇꯧꯕꯒꯤ ꯑꯦꯅꯔꯖꯤꯁꯤ ꯁꯤꯅꯥ ꯈꯪꯗꯕꯒꯤ ꯇꯧꯔꯀꯥꯟꯗ ꯂꯣꯏꯔꯛꯄꯗꯅꯦ, ꯐꯨꯁ ꯂꯥꯎ ꯆꯠꯈꯤꯗ꯭ꯔꯥ ꯍꯥꯏꯕꯒꯤ ꯄꯣꯠ ꯑꯃ ꯑꯩ ꯀꯤꯖꯩ ꯍꯥꯏꯁꯦ꯫ ꯑꯩꯅ ꯖꯨꯂꯥꯏꯒꯤ ꯇꯥꯡ 14 ꯋꯥ ꯉꯥꯡꯗ ꯑꯩ ꯍꯥꯏꯖꯩ꯫ The greatest thing that I'm scared is ꯁꯤꯒꯤ ꯑꯁꯨꯛ ꯀꯟꯈ꯭ꯔꯕ ꯏꯍꯧꯁꯨ ꯈꯔ ꯂꯩꯔꯒ ꯐꯨꯁ ꯀꯅꯥ ꯀꯅꯥꯅ ꯁꯥꯟꯅꯁꯜꯂꯛꯇꯅ ꯑꯃ ꯇꯧꯗꯅ ꯑꯩꯈꯣꯏ ꯃꯁꯦꯟ ꯑꯃꯨꯛ ꯑꯣꯟꯁꯤꯟꯅꯔꯛꯄ ꯍꯥꯏꯁꯦ ꯊꯣꯛꯂꯛꯄ ꯌꯥꯏ ꯍꯥꯏꯁꯦ ꯃꯇꯝꯗ ꯍꯥꯏꯕꯒ ꯇꯧꯕ ꯆꯤꯟꯗꯨꯡ ꯏꯜꯂꯦꯕ ꯍꯧꯖꯤꯛ꯫ ꯁꯤꯒꯤ ꯄꯣꯠꯁꯦ ꯑꯩꯈꯣꯏꯅ ꯃꯤꯇꯤꯡ ꯇꯧꯔꯦ ꯍꯥꯏꯔꯒ ꯀꯔꯤ ꯇꯧꯗꯣꯏꯅꯣ ꯁꯤꯁꯨ ꯑꯩꯈꯣꯏ ꯌꯦꯡꯁꯦꯕ꯫ ꯑꯩꯅ ꯁꯝꯅ ꯍꯥꯏꯖꯔꯕꯗ ꯍꯥꯏꯔꯤꯁꯦ, ꯄ꯭ꯔꯣꯕ꯭ꯂꯦꯝꯁꯦ ꯑꯦꯁꯦꯁ ꯇꯧꯕꯗ ꯑꯩꯈꯣꯏ ꯌꯥꯝꯅ ꯀꯨꯞꯅ ꯅꯩꯅꯕ ꯑꯃ ꯆꯪꯉꯤ, ꯊꯃꯣꯏ ꯁꯦꯡꯕ ꯑꯃꯁꯨ ꯆꯪꯉꯤ꯫ ꯅꯠꯇ꯭ꯔꯒꯗꯤ ꯉꯥꯏꯍꯥꯛ ꯉꯥꯏꯍꯥꯛꯀꯤ ꯑꯩ ꯈꯪꯗꯦ ꯑꯃ ꯈꯪꯗꯦ, ꯋꯥ ꯑꯃ ꯃꯤꯇꯤꯡ ꯑꯃ ꯂꯣꯏꯔꯦꯅ ꯑꯃꯨꯛ ꯌꯨꯝꯗ ꯍꯟꯅꯔꯒ ꯇꯧꯕꯗꯣ ꯅꯠꯇꯕꯤꯗ ꯋꯥꯈꯜꯂꯣꯟꯗ ꯆꯪꯉꯀꯥꯟꯗ ꯃꯨꯟꯅ ꯈꯟꯊꯕ ꯑꯃ ꯆꯪꯉꯦꯕ꯫ ꯖꯨꯂꯥꯏꯗ ꯍꯥꯏꯔꯝꯕꯗꯣ ꯉꯁꯤꯗꯤ ꯑꯩ ꯐꯦꯕ꯭ꯔꯨꯋꯥꯔꯤꯅꯦꯕ ꯑꯩ ꯉꯥꯡꯉꯤꯁꯦ꯫ ꯄꯣꯠꯁꯦ ꯃꯅꯤꯡ ꯍꯜꯂꯒ ꯆꯠꯈꯤꯕꯗꯒꯤꯗꯤ ꯍꯦꯟꯖꯟꯈꯔꯦ, ꯃꯤ ꯁꯤꯕꯁꯨ ꯃꯁꯤꯡ ꯍꯦꯟꯖꯟꯈꯔꯦ, ꯁꯦꯟꯃꯤꯠꯂꯣꯟ ꯀꯥꯏꯕꯁꯨ ꯍꯦꯟꯖꯜꯂꯛꯑꯦ, ꯀꯥꯡꯈꯣꯡ ꯆꯥꯏꯕꯒꯤ ꯆꯥꯡꯁꯨ ꯍꯦꯟꯖꯜꯂꯛꯑꯦ꯫ ꯖꯨꯂꯥꯏꯗꯒꯤꯗꯤ ꯉꯁꯤꯅ ꯍꯦꯟꯅ ꯁꯥꯊꯤꯔꯕꯅꯤ꯫ ꯑꯩꯈꯣꯏꯁꯦ ꯀꯔꯤꯅꯣ ꯑꯗꯨ ꯑꯣꯏꯔꯒꯗꯤ? ꯑꯗꯨꯅ ꯁꯤꯒꯤ ꯅꯦꯆꯔ ꯑꯣꯐ the ꯄ꯭ꯔꯣꯕ꯭ꯂꯦꯝꯁꯦ ꯀꯔꯤꯅꯣ ꯍꯥꯏꯕꯁꯦ ꯑꯩꯈꯣꯏ ꯃꯁꯤ ꯑꯩꯅ ꯉꯁꯤ ꯑꯩꯅ ꯑꯦꯛꯖꯥꯝꯄꯜ ꯄꯤꯔꯛꯏꯁꯦ ꯊꯤꯑꯣꯔꯤ ꯅꯠꯇꯦ, ꯁꯤ ꯏꯃꯥꯡꯗ ꯊꯣꯛꯈ꯭ꯔꯕ, ꯏꯃꯤꯠꯃꯛꯅ ꯎꯍꯧꯔꯕ ꯏꯍꯧ ꯉꯥꯛꯇꯅꯦꯕ꯫ ꯏꯁꯥꯒꯁꯨ ꯁꯥꯒꯣꯟꯅꯈ꯭ꯔꯕ ꯏꯍꯧꯅꯦꯕ꯫ 2001, 2004 ꯃꯔꯛꯇꯁꯨ ꯎꯍꯧꯏ, ꯃꯣꯃꯣꯀꯣꯒꯤ ꯏꯔꯥꯡ ꯊꯣꯛꯈꯤꯕ ꯎꯍꯧꯏ, ꯑꯩꯈꯣꯏ ꯀꯤꯁꯟꯒꯤ ꯂꯩꯈꯤꯗꯕꯒꯤ, ꯏꯅꯥꯎꯗ ꯂꯩꯈꯤꯗꯕꯒꯤꯁꯨ ꯎꯍꯧꯏ, ꯑꯩ ꯌꯥꯎꯏ꯫ ꯈꯨꯕꯥꯛ ꯈꯨꯕ ꯈꯣꯠꯄ, ꯑꯗꯩ ꯈꯕꯔꯗ ꯍꯥꯄꯛꯄꯗꯤ ꯑꯩꯒꯁꯨ ꯄꯪꯍꯥ ꯍꯥꯞꯄꯤꯔꯛꯑꯦ꯫ ꯑꯗꯨ ꯃꯇꯝꯗꯨꯁꯨ ꯀꯤꯁꯟꯒꯤ ꯂꯩꯇꯕꯗꯁꯨ ꯑꯩꯅ ꯉꯥꯡꯉꯝꯕꯗ ꯍꯥꯏꯕ, ꯑꯩꯅ ꯃꯄꯤ ꯊꯣꯛꯇꯅ ꯑꯃ ꯇꯧꯗꯅ ꯂꯧꯔꯒ ꯑꯐꯁꯄꯥ, ꯑꯐꯁꯄꯥ ꯍꯥꯏꯔꯒ ꯚꯣꯠ ꯇꯧꯕ ꯃꯇꯝꯗꯅ ꯃꯦꯅꯤꯐꯦꯁꯇꯣꯗ ꯐꯥꯎꯕ ꯄꯜꯂꯛꯇꯕ ꯄꯥꯔꯇꯤꯗꯨꯗ ꯄꯩꯒꯩ ꯊꯥꯖꯤꯜꯂ ꯑꯗꯨꯝ ꯚꯣꯠ ꯀꯥꯍꯟꯕ ꯉꯝꯕ ꯄ꯭ꯔꯖꯥꯅꯦꯅ ꯍꯥꯏꯗꯤ ꯃꯌꯥꯝꯁꯦ ꯄꯦꯟꯅ ꯈꯨꯕꯥꯛꯀ ꯈꯨꯔꯦꯕ꯫ ꯈꯨꯕꯥꯛ ꯈꯨꯔꯤ ꯃꯤꯁꯤꯡꯗꯨꯅꯦꯕ ꯊꯥꯗꯔꯤꯗꯤ ꯚꯣꯠ꯫ ꯁꯤꯅꯦꯕ ꯑꯩꯈꯣꯏꯗ ꯌꯥꯝ ꯐꯔꯛ ꯇꯥꯔꯤꯁꯦ꯫ ꯉꯁꯤꯁꯨ ꯑꯩ ꯎꯏꯕꯁꯦ, ꯃꯃꯤ ꯇꯥꯏꯕꯁꯦ꯫ ꯃꯅꯤꯄꯨꯔ ꯍꯥꯏꯁꯤ ꯁꯨꯝ ꯆꯤꯟꯗ ꯉꯥꯡꯉ ꯃꯅꯤꯡꯗ ꯆꯠꯈꯤꯕꯒꯤ ꯐꯤꯕꯝ ꯇꯧꯋꯦꯕ ꯁꯦ꯫ ꯑꯗꯨꯅꯅꯦ ꯑꯩꯅ ꯑꯩꯈꯣꯏ ꯏꯁꯥꯗꯁꯨ ꯌꯦꯡꯖꯕ ꯃꯊꯧ ꯇꯥꯏ ꯍꯥꯏꯁꯦ꯫ ꯑꯗꯨ ꯀꯨꯀꯤꯁꯤꯡꯅ ꯍꯧꯔꯛꯑꯦ ꯁꯤꯁꯨ 2015ꯁꯦ ꯁ꯭ꯋꯥꯏꯗꯒꯤ ꯇꯔꯅꯤꯡ ꯄꯣꯏꯟꯠꯁꯦ ꯑꯩꯈꯣꯏ ꯈꯨ ꯁꯦꯟꯕ ꯌꯥꯔꯕ ꯃꯇꯝꯅꯦꯕ 15 ꯍꯥꯏꯁꯦ꯫ ꯀꯥꯎꯈꯤꯕ꯭ꯔꯥ ꯑꯩꯅ 15 ꯍꯥꯏꯁꯦ ꯀꯩꯅꯣ ꯍꯥꯏꯁꯦ? ꯃꯣꯏ ꯃꯥꯄꯟ ꯁꯤꯈꯤꯕ꯫ ꯑꯦꯁꯦꯝꯕ꯭ꯂꯤꯗ ꯂꯣ ꯑꯍꯨꯝꯈꯛ ꯄꯥꯁ ꯇꯧꯋꯦ ꯇꯧꯕꯗ ꯏꯔꯥꯡ ꯊꯣꯛꯈꯤꯗꯅ꯫ ꯃꯇꯝꯗꯨꯗ ꯍꯟꯗꯛꯁꯦ ꯑꯗꯨꯅ ꯑꯗꯨꯁꯨ ꯃꯌꯥꯝꯅ ꯇꯥꯃꯣ ꯅꯪꯁꯦ ꯃꯥꯏꯕꯤ ꯇꯣꯡꯉꯦ ꯍꯥꯏ꯫ ꯀꯩꯒꯤꯅꯣꯗ ꯑꯗꯨꯗ ꯑꯩꯅ ꯏꯔꯝꯕ ꯑꯃ ꯊꯣꯛꯂꯛꯑꯦꯕ꯫ ꯀꯩ ꯏꯔꯝꯒꯦꯗ, ꯅꯣꯏꯅ ꯍꯧꯖꯤꯛ ꯈꯥꯡꯕ ꯍꯥꯏꯁꯦ ꯑꯣꯒꯁꯀꯤ ꯇꯥꯡ 22, 2015, 2015ꯒꯤ ꯑꯣꯒꯁꯀꯤ 22ꯗ ꯑꯩꯅ ꯏꯕ ꯄꯣꯠ ꯑꯃ ꯊꯣꯛꯂꯛꯑꯦꯕ꯫ ꯑꯩꯅ ꯀꯔꯤ ꯏꯔꯝꯒꯦꯗ ꯅꯨꯃꯤꯠꯇꯨꯗ, ꯑꯩꯈꯣꯏꯅ ꯅꯣꯏꯅ ꯍꯧꯖꯤꯛ ꯈꯥꯡꯕ ꯋꯥꯏ, ꯃꯣꯏꯅ ꯄ꯭ꯔꯣꯚꯣꯀꯦꯁꯟ ꯇꯧꯔꯛꯏꯁꯦ, ꯈꯥꯡꯕ ꯌꯥꯝ ꯋꯥꯔꯦ, ꯃꯣꯏ ꯀꯥꯡꯕꯨ ꯇꯧꯔꯤꯁꯦ ꯌꯥꯝ ꯍꯦꯟꯃꯜꯂꯦ ꯍꯥꯏꯔꯤꯁꯦ, ꯁꯤꯗꯤ ꯇꯤꯞ ꯑꯣꯐ the ꯑꯥꯏꯁꯕꯔꯒꯅꯤ꯫ ꯁꯤꯒꯤꯁꯦ ꯃꯣꯏ ꯅꯣꯏꯅ ꯍꯦꯛ ꯁ꯭ꯅꯦꯞ ꯇꯧꯕ, ꯅꯣꯏꯅꯅꯦ ꯃꯗꯨ ꯍꯦꯛ ꯈꯥꯡꯕ ꯉꯝꯃꯛꯇꯕꯗꯨꯅꯦ ꯃꯣꯏ ꯉꯥꯏꯔꯤꯁꯦ꯫ ꯑꯗꯨꯒ ꯈꯨꯠ ꯊꯣꯛꯅꯔꯀꯥꯟꯗ ꯄꯣꯄꯨꯂꯦꯁꯟ ꯍꯣꯡꯗꯣꯔꯛꯀꯅꯤ, ꯂꯝꯒꯤ ꯑꯦꯔꯦꯟꯖꯃꯦꯟ ꯂꯩꯔꯤꯕ ꯃꯌꯥꯝꯁꯦ ꯂꯣꯏꯅ ꯍꯣꯡꯗꯣꯔꯛꯄꯒꯤ ꯏꯔꯥꯡ ꯑꯆꯧꯕ ꯑꯃ ꯊꯣꯛꯂꯛꯀꯅꯤ꯫ ꯃꯗꯨꯒꯤ ꯃꯇꯨꯡꯗꯗꯤ ꯃꯅꯤꯡ ꯍꯟꯕ ꯌꯥꯝ ꯋꯥꯒꯅꯤ ꯍꯥꯏꯁꯦ ꯇꯥꯡ 22 ꯑꯣꯒꯁꯇ ꯑꯩꯅ ꯏꯕ 2015ꯗ꯫ ꯑꯗꯨ ꯉꯁꯤ ꯄꯣꯛ ꯅꯣꯡ ꯇꯥꯏ꯫ ꯁꯤ ꯀꯔꯤꯒꯤꯅꯣꯗꯅꯦ, ꯑꯩꯅ ꯂꯥꯏꯔꯤꯛ ꯂꯥꯏꯁꯨ ꯇꯝꯖꯔꯤꯕ ꯈꯔꯁꯤꯗ ꯑꯩꯈꯣꯏꯗꯗꯤ ꯑꯦꯅꯥꯂꯥꯏꯁꯤꯁ ꯇꯧꯕ, ꯊꯣꯛꯏꯕ ꯃꯌꯥꯝꯁꯦ ꯑꯃꯒ ꯑꯃꯒ ꯁꯝꯖꯟꯅꯔꯒ ꯀꯔꯤꯅꯣ ꯇꯧꯔꯛꯏꯁꯦ, ꯀꯗꯥꯏꯗꯒꯤ ꯆꯣꯔꯛꯏꯅꯣꯁꯦ ꯎꯔꯛꯄꯗ ꯁꯤꯒꯤ ꯊꯣꯛꯂꯛꯇꯧꯔꯦ, ꯁꯤ ꯑꯣꯏꯔꯛꯄ ꯌꯥꯏ, ꯁꯤ ꯇꯧꯔꯛꯄ ꯌꯥꯏ ꯍꯥꯏꯅ ꯁꯨꯝ ꯇꯧꯂꯛꯑꯕ ꯄꯨꯟꯁꯤꯅꯤꯅ ꯎꯔꯛꯄꯒꯤ ꯋꯥꯅꯦꯕ ꯇꯧꯔꯛꯏꯁꯦ ꯀꯗꯥꯏꯗꯒꯤꯅꯣꯁꯦ꯫ ꯑꯗꯨꯅ ꯁꯤꯒꯤ ꯏꯔꯥꯡꯁꯤꯁꯨ ꯍꯦꯛ ꯍꯧꯔꯛꯄꯗ ꯑꯩꯅ ꯉꯁꯥꯏ ꯍꯥꯏꯖꯈꯤꯕ ꯃꯔꯤꯁꯤꯒꯤꯁꯦ ꯑꯩ ꯀꯨꯀꯤꯒꯤꯁꯦ ꯍꯧꯖꯔꯛꯀꯦꯕꯀꯣ꯫ 2012ꯇꯅꯦ ꯑꯩꯈꯣꯏ ꯎꯍꯧꯗꯣꯏꯅꯤꯀꯣ, 15 ꯊꯣꯛꯂꯛꯇ꯭ꯔꯤꯉꯩꯁꯦ ꯑꯩ ꯑꯗꯨꯁꯨ ꯆꯍꯤ 10ꯒꯤ ꯃꯃꯥꯡꯗ ꯀꯥꯏꯅ ꯑꯩ ꯄꯜꯂꯝꯃꯦꯕ꯫ ꯀꯔꯤ ꯀꯔꯤ ꯊꯣꯛꯈꯤꯒꯦꯁꯦ ꯗꯣꯠ ꯃꯌꯥꯝꯁꯦ ꯁꯝꯖꯟꯅꯔ ꯌꯦꯡꯉꯣ, ꯃꯣꯏ ꯇꯧꯔꯛꯏꯁꯦ ꯉꯥ ꯉꯥꯅ ꯎꯕꯅꯦꯁꯦ ꯑꯩ ꯍꯧꯖꯤꯛꯀꯤ ꯅꯨꯃꯤꯠꯇꯨꯗꯁꯨ ꯏꯔꯝꯃꯦꯕ ꯑꯩ꯫ ꯑꯗꯨ ꯀꯗꯥꯏꯗ ꯊꯣꯛꯂꯛꯏꯅꯣ? ꯑꯩ ꯋꯥꯔꯤ ꯂꯤꯒꯦꯕ꯫ ꯑꯩꯅ ꯎꯔꯛꯏꯁꯨ ꯀꯔꯤ ꯀꯔꯤꯅꯣꯁꯨ ꯃꯌꯥꯝꯅꯗꯤ ꯈꯕꯔꯗ ꯂꯣꯏ ꯌꯥꯎꯕ ꯉꯥꯛꯇꯅꯤꯀꯣ ꯍꯥꯏꯁꯦ꯫ 2012ꯇ ꯔꯥꯖꯥ ꯒꯧꯈꯥꯗꯪ ꯃꯦꯃꯣꯔꯤꯌꯦꯜ ꯐꯨꯠꯕꯣꯜ ꯇꯣꯔꯅꯥꯃꯦꯟ ꯑꯃ ꯁꯪꯒꯥꯏꯌꯦꯕ ꯃꯣꯏꯅ ꯆꯨꯔꯥꯆꯥꯟꯄꯨꯔ꯫ ꯁꯤ ꯀꯅꯥꯅꯣ ꯍꯥꯏ ꯀꯥꯟꯗ ꯒꯧꯈꯥꯗꯪ ꯍꯥꯏꯕ ꯅꯨꯄꯥꯁꯦ ꯁꯨꯇꯦ ꯇ꯭ꯔꯥꯏꯕꯀꯤ ꯆꯤꯐ ꯑꯃꯅꯦꯕ꯫ ꯃꯥ ꯃꯁꯤ ꯅꯨꯄꯥꯁꯤꯅ ꯂꯨꯁꯥꯏꯗꯒꯤ ꯃꯤ ꯐꯥꯔ ꯄꯨꯔꯛꯄꯗ ꯕꯂꯔꯥꯝ ꯍꯣꯏ ꯀꯔꯤ ꯍꯣꯏ ꯑꯩꯈꯣꯏꯒꯤ ꯅꯤꯡꯊꯧꯒꯤ ꯑꯥꯔꯃꯤ ꯈꯔꯅ ꯁꯤꯕꯨ ꯍꯥꯏꯔꯤꯕ ꯃꯐꯝꯗꯣ ꯍꯧꯖꯤꯛꯀꯤ ꯆꯨꯔꯥꯆꯥꯟꯄꯨꯔꯗ ꯃꯣꯏꯅ ꯊꯨꯒꯥꯏꯈ꯭ꯔ ꯃꯥꯜꯂꯦ ꯍꯧꯖꯤꯛꯇꯤ꯫ ꯑꯗꯨꯗꯒꯤ ꯐꯥꯔꯒ ꯄꯨꯔꯒ ꯏꯝꯐꯥꯜꯗ ꯄꯨꯔꯛꯄꯅꯦꯕ꯫ ꯁꯤꯒꯤ ꯅꯨꯄꯥꯁꯦ ꯀꯣꯂꯦꯔꯥ ꯅꯥꯔꯒ ꯖꯦꯜꯗ ꯁꯤꯒꯦ꯫ ꯑꯗꯣ ꯃꯣꯏꯅ ꯍꯧꯖꯤꯛ ꯀꯃꯥꯏꯅ ꯆꯍꯤ 15ꯃꯨꯛꯁꯦ ꯃꯣꯏ ꯍꯥꯏꯁꯦ, ꯑꯩꯈꯣꯏꯒꯤ ꯅꯤꯡꯊꯧ ꯂꯧꯈꯥꯇꯝꯗꯣ ꯅꯝꯐꯨꯗ ꯃꯤꯅꯝꯃꯒ ꯐꯥꯔꯒ ꯄꯨꯔꯒ ꯃꯣꯏꯅ ꯏꯝꯐꯥꯜꯗ ꯍꯥꯠꯇꯣꯛꯈꯤꯕꯅꯤ ꯍꯥꯏꯅ ꯃꯣꯏꯅ ꯃꯁꯦ ꯃꯣꯏꯒꯤ ꯌꯨꯅꯤꯚꯔꯁꯤꯇꯤꯒꯤ ꯑꯣꯖꯥꯗꯒꯤ ꯀꯩꯗꯒꯤ ꯈꯕꯔꯗ ꯏꯔꯛꯏꯁꯦ ꯉꯁꯤ ꯉꯔꯥꯡ ꯅꯠꯇꯦꯕ, ꯁꯦ ꯆꯍꯤ 15, 20ꯒꯤ ꯈꯜꯂꯛꯑꯕꯅꯦ꯫ ꯍꯥꯏꯔꯤꯕ ꯅꯨꯄꯥꯁꯤꯒꯤ ꯃꯃꯤꯡꯗ ꯐꯨꯠꯕꯣꯜ ꯇꯣꯔꯅꯥꯃꯦꯟ ꯁꯤꯜꯂꯤꯕ ꯀꯔꯤꯒꯤꯅꯣ? ꯁꯤ ꯑꯩꯈꯣꯏꯅ ꯂꯥꯏꯔꯤꯛ ꯇꯝꯃꯛꯄꯗ ꯌꯥꯎꯋꯦꯕ, ꯅꯦꯁꯅꯦꯂꯤꯁ ꯃꯣꯏꯒꯤ ꯑꯥꯏꯗꯦꯟꯇꯤꯇꯤ ꯄꯣꯂꯤꯇꯤꯛꯁ ꯑꯃꯒꯤ ꯈꯨꯠꯂꯥꯏ ꯑꯃ ꯑꯣꯏꯅ ꯁꯤꯖꯤꯟꯅꯩꯅꯦꯕ, ꯃꯣꯕꯤꯂꯥꯏꯖꯦꯁꯟ ꯇꯧꯔꯒ꯫ ꯑꯩꯈꯣꯏꯅ 23rd ꯑꯦꯄ꯭ꯔꯤꯜꯒꯤ ꯈꯣꯡꯖꯣꯝ ꯗꯦ ꯄꯥꯡꯊꯣꯛꯏꯕ, 13 ꯑꯥꯒꯁ ꯄꯥꯡꯊꯣꯛꯏꯁꯦ, ꯁꯤꯁꯨ ꯃꯣꯕꯤꯂꯥꯏꯖꯦꯁꯟꯒꯤ ꯁꯔꯨꯛꯅꯦꯕ꯫ ꯑꯩꯈꯣꯏꯒꯤ ꯃꯩꯇꯩꯒꯤ ꯄꯦꯇ꯭ꯔꯤꯑꯣꯇꯤꯖꯝ, ꯅꯦꯁꯅꯦꯂꯤꯖꯝꯁꯦ ꯁꯥꯒꯠꯅꯕ ꯇꯧꯕꯅꯤ꯫ ꯑꯩꯈꯣꯏꯒꯤ ꯑꯍꯥꯟꯕ ꯀꯩꯅꯣꯒꯤ 13 ꯑꯥꯒꯁ ꯇꯧꯕꯁꯦ ꯒꯚꯔꯟꯃꯦꯟ ꯑꯣꯐ ꯏꯟꯗꯤꯌꯥꯅ ꯇꯧꯒꯅꯣꯅ ꯑꯂꯤꯃꯨꯗꯤꯟꯗ ꯊꯤꯡꯉꯤꯅꯤ꯫ ꯌꯨꯝꯅꯥꯝ ꯌꯥꯏꯃꯅ ꯏꯕ ꯃꯥꯒꯤ ꯃꯦꯃꯣꯔ, ꯃꯥꯒꯤ ꯑꯣꯇꯣꯕꯥꯏꯑꯣꯒ꯭ꯔꯥꯐꯤꯗꯨꯗ ꯌꯥꯎꯕꯅꯦꯕ꯫ ꯏꯅꯣꯒ꯭ꯔꯦꯁꯟ ꯇꯧꯕ ꯆꯠꯂꯝꯗꯥꯏꯗꯨꯗ SP ꯑꯃ ꯆꯪꯉꯛꯑꯒ ꯍꯣꯝ ꯃꯤꯅꯤꯁꯇ꯭ꯔꯤꯗꯒꯤ ꯆꯦ ꯊꯥꯔꯛꯑꯦ, "ꯁꯤꯒꯤ ꯇꯧꯒꯅꯨ, ꯇꯣꯈꯥꯏ ꯇꯥꯅꯤꯡꯕꯒꯤ ꯏꯔꯥꯡ ꯀꯟꯈꯠꯂꯛꯀꯅꯤ, ꯇꯧꯒꯅꯨ"꯫ ꯁꯤꯅ ꯃꯦꯃꯣꯔꯤꯌꯦꯂꯥꯏꯖꯦꯁꯟꯒꯤ ꯄꯣꯂꯤꯇꯤꯛꯁꯀꯤ ꯍꯧꯔꯛꯑꯦ꯫ ꯁꯤ ꯀꯥꯏ ꯇꯥꯒꯦꯗ, ꯔꯥꯖꯥ ꯀꯧꯈꯥꯇꯝ ꯃꯦꯃꯣꯔꯤꯌꯦꯜ ꯐꯨꯠꯕꯣꯜ ꯇꯣꯔꯅꯥꯃꯦꯟꯁꯦ, ꯐꯨꯠꯕꯣꯜꯁꯦ ꯈ꯭ꯋꯥꯏꯗꯒꯤ ꯄꯣꯄꯨꯂꯔ ꯁ꯭ꯄꯣꯔꯠꯁꯅꯦꯕ꯫ ꯑꯗꯨ ꯇꯧꯔꯒ ꯐꯤꯃꯨ ꯁꯦꯠꯇꯅ ꯆꯥꯎꯅ ꯐꯪꯁꯟ ꯇꯧꯗꯅ ꯇꯧꯔꯛꯏꯁꯦ 2012ꯇꯒꯤ ꯍꯧꯔꯛꯏꯅꯦꯕ꯫ ꯃꯣꯏꯒꯤ ꯅꯦꯁꯅꯦꯂꯤꯁ ꯐꯤꯂꯤꯡꯁ ꯑꯒꯦꯟꯁ ꯃꯩꯇꯩꯁꯦ ꯁꯥꯒꯠꯂꯛꯑꯕꯅꯦ꯫ ꯑꯗꯨꯒ ꯈꯨꯠꯂꯣꯏ ꯈꯨꯠꯂꯣꯏꯅꯅ ꯁꯣꯝ ꯅꯥꯀꯟꯗ ꯑꯦꯡꯒ꯭ꯂꯣ ꯀꯨꯀꯤ ꯋꯥꯔ ꯀꯥꯏꯅ ꯍꯤꯁꯇ꯭ꯔꯤ ꯏꯈꯠꯂꯛꯏꯅꯦꯕ꯫ ꯁꯤꯁꯨ ꯂꯥꯏꯔꯤꯛ ꯇꯝꯕꯗ ꯑꯩꯈꯣꯏꯗꯤ ꯊꯦꯡꯅꯖꯔꯛꯑꯦꯕ꯫ History writing is a part of nationalist mobilization ꯍꯥꯏꯅ ꯇꯝꯃꯛꯑꯦ꯫ ꯍꯤꯁꯇ꯭ꯔꯤ ꯏꯕ, ꯄꯨꯋꯥꯔꯤ ꯏꯕ ꯍꯥꯏꯁꯦ ꯑꯥꯏꯗꯦꯟꯇꯤꯇꯤ ꯄꯣꯂꯤꯇꯤꯛꯁꯀ ꯁꯥꯒꯣꯟꯅꯕ ꯇꯦꯛꯅꯤꯛ ꯑꯃꯅꯦꯕ꯫ ꯏꯕ ꯍꯧꯔꯦ, ꯂꯥꯏꯔꯤꯛ ꯐꯣꯡꯒꯠꯂꯦꯕ, ꯃꯣꯏꯒꯤ ꯌꯨꯅꯤꯚꯔꯁꯤꯇꯤꯗ ꯊꯥꯗꯣꯔꯛꯇꯅ ꯑꯣꯖꯥ ꯑꯉꯥꯡꯁꯤꯡꯁꯦ ꯁꯦꯝꯗꯅ꯫ ꯍꯧꯖꯤꯛ ꯌꯥꯝ ꯀꯟꯅ ꯉꯥꯡꯉꯤꯕ ꯁꯨꯋꯥꯟ ꯍꯥꯏꯕ ꯑꯉꯥꯡꯁꯦ ꯑꯩꯅꯁꯨ ꯌꯥꯝꯅ ꯑꯦꯗꯃꯥꯏꯌꯔ ꯇꯧꯖꯕ ꯑꯉꯥꯡꯅꯦ, ꯁꯥꯇ꯭ꯔ ꯑꯣꯏꯔꯤꯉꯩꯗ꯫ ꯍꯧꯖꯤꯛꯅ ꯀꯟꯅ ꯃꯥꯅꯤ ꯋꯥꯔꯜꯗ ꯌꯥꯝ ꯀꯟꯅ ꯉꯥꯡꯉꯤꯁꯦ꯫ ꯑꯁꯤ ꯃꯣꯏꯒꯁꯦ ꯊꯥꯗꯣꯛꯇꯅ ꯁꯦꯝꯗꯅ MAꯗꯒꯤ ꯑꯩꯈꯣꯏꯅ ꯑꯣꯖꯥ ꯑꯣꯏꯔ ꯃꯇꯨꯡꯗ ꯏꯉꯥꯡ ꯉꯥꯟꯅ ꯍꯧꯕ ꯑꯉꯥꯡ ꯉꯥꯛꯇꯅꯤ꯫ ꯍꯧꯖꯤꯛ ꯄ꯭ꯔꯣꯐꯦꯁꯔ ꯑꯣꯏꯅ ꯍꯥꯏꯗ꯭ꯔꯕꯥꯗꯇ ꯇꯧꯔꯤꯕ ꯅꯨꯄꯥꯁꯦ꯫ ꯁꯤꯒꯤ ꯀꯥꯡꯕꯨꯁꯤ ꯊꯥꯗꯣꯔꯒ ꯇꯧꯔꯀꯥꯟꯗ 2012ꯀ ꯍꯦꯛ ꯊꯪꯅꯕꯁꯤꯗ ꯅꯪ ꯀꯩꯗꯧꯔꯛꯀꯦꯗ, ꯕ꯭ꯂꯦꯛ ꯁꯦꯞꯇꯦꯝꯕꯔ ꯍꯥꯏꯅ ꯕ꯭ꯂꯦꯛ ꯗꯦ ꯁꯦꯂꯦꯕ꯭ꯔꯦꯁꯟ ꯑꯃ 2013ꯗꯒꯤꯁꯨ ꯃꯣꯏꯅ ꯑꯃꯨꯛ ꯍꯧꯋꯦꯕ꯫ ꯁꯤꯅ ꯀꯅꯥꯒꯤ ꯃꯥꯌꯣꯛꯇꯅꯣ ꯍꯥꯏꯔꯀꯥꯟꯗ ꯅꯥꯒꯥꯒꯤ ꯃꯥꯌꯣꯛꯇꯅꯤ꯫ 2012ꯇꯅ ꯐꯨꯠꯕꯣꯜ ꯁꯤꯟꯕ ꯍꯧꯔꯦ, ꯑꯗꯨꯒ 2013ꯗꯅ ꯃꯣꯏꯅ ꯕ꯭ꯂꯦꯛ ꯁꯦꯞꯇꯦꯝꯕꯔ ꯍꯥꯏꯅ ꯄ꯭ꯔꯣꯒ꯭ꯔꯥꯝ ꯑꯃꯃꯨꯛ ꯁꯤꯜꯂꯦꯕ꯫ ꯕ꯭ꯂꯦꯛ ꯁꯦꯞꯇꯦꯝꯕꯔꯁꯤꯅ ꯀꯔꯤꯅꯣ ꯍꯥꯏ ꯀꯥꯟꯗ, 1994ꯗ ꯀꯨꯀꯤꯒ ꯅꯥꯒꯥꯒ ꯈꯠꯅꯕꯗꯅꯦ, ꯃꯤ ꯌꯥꯝ ꯁꯤꯗꯅ, 1000 ꯁꯤꯕꯒꯤ ꯃꯅꯨꯡꯗ ꯅꯣꯡꯃ ꯈꯛꯇꯗ ꯈ꯭ꯋꯥꯏꯗꯒꯤ ꯌꯥꯝꯅ ꯁꯤꯈꯤꯕ ꯅꯨꯃꯤꯠꯁꯦ ꯁꯦꯞꯇꯦꯝꯕꯔꯒꯤ ꯇꯥꯡ 13, 1994ꯁꯤꯅꯦ꯫ ꯃꯤ 115 ꯁꯤꯕ ꯀꯨꯀꯤ꯫ ꯑꯗꯨꯒꯤ ꯅꯨꯃꯤꯠꯇꯨꯒꯤ ꯅꯤꯡꯁꯤꯡ ꯀꯨꯝꯑꯣꯟ ꯄꯥꯂꯣꯟ ꯑꯃꯨꯛ ꯇꯧꯔꯤꯅꯦꯕ꯫ ꯑꯃꯅ ꯃꯩꯇꯩ ꯅꯤꯡꯊꯧꯅ ꯐꯥꯈꯤꯕꯒꯤ ꯋꯥꯔꯤ, ꯑꯃꯅ ꯅꯥꯒꯥꯅ ꯑꯩꯈꯣꯏꯗ ꯑꯣꯠꯄꯤꯈꯤꯕꯒꯤ ꯋꯥꯔꯤ ꯍꯥꯏ ꯀꯥꯟꯗ ꯅꯦꯁꯅꯦꯂꯤꯁ ꯐꯤꯂꯤꯡꯁꯦ ꯁꯥꯒꯠꯂꯒ ꯍꯧꯔꯛꯑꯕ ꯄꯣꯠꯅꯦꯕ꯫ ꯑꯗꯨꯒꯤ 13, 14, 15ꯗꯅꯦꯕ ꯇꯧꯔꯛꯏꯕ ꯏꯔꯥꯡꯗꯣ ꯑꯦꯛ ꯇꯧꯔꯤ꯫ ꯑꯗꯨꯗ ꯊꯨꯒꯥꯏꯈ꯭ꯔꯀꯥꯟꯗ ꯑꯩꯈꯣꯏ ꯁꯨꯠ ꯂꯥꯎꯔꯒ ꯑꯗꯨꯝ ꯇꯨꯃꯤꯟꯅ ꯂꯩꯌꯦꯕ꯫ ꯑꯗꯨꯒ ꯉꯔꯥꯡ ꯃꯊꯪ ꯃꯃꯥꯡ ꯆꯍꯤ ꯃꯦꯗ ꯍꯧꯔꯀꯥꯟꯗ ꯑꯃꯨꯛ ꯍꯧ ꯍꯧ ꯂꯥꯡꯕꯅꯦꯕ ꯑꯩꯈꯣꯏꯁꯦ꯫ ꯃꯁꯦ ꯑꯩꯅ ꯌꯥꯝ ꯇꯣꯏ ꯇꯣꯏꯅꯗꯤ ꯄꯜꯂꯕ ꯋꯥꯅꯦꯕ꯫ ꯑꯗꯨꯅ ꯆꯥꯛꯊꯨꯡ ꯐꯤꯗꯨꯡꯗ꯭ꯔꯦ ꯍꯥꯏꯕ ꯑꯃ ꯌꯥꯝ ꯀꯟꯅ ꯉꯥꯡꯉꯦꯁꯦ, ꯑꯩꯈꯣꯏꯅ ꯁꯨꯝ ꯇꯧ ꯂꯩꯕꯁꯤ ꯌꯥꯔꯔꯣꯏ, ꯃꯁꯤ ꯁꯔꯀꯥꯔꯅ ꯁꯤ ꯇꯧꯕꯤꯒꯗ꯭ꯔꯥ ꯍꯥꯏꯗꯅ ꯑꯩꯅ ꯄꯥꯕꯨꯡ ꯏꯕꯣꯕꯤꯗ ꯂꯣꯕꯤ ꯇꯧꯏ꯫ ꯎꯅꯔꯒ ꯁꯤ ꯑꯃꯨꯛꯇꯪ ꯁꯦꯝꯕꯤꯌꯨ, ꯁꯆꯔ ꯔꯤꯄꯣꯔꯠꯀꯤ ꯇꯥꯏꯞꯇ ꯑꯃꯨꯛꯇ ꯐꯦꯛꯁ ꯑꯦꯟ ꯐꯤꯒꯔ ꯃꯌꯥꯝꯁꯦ ꯄꯨꯊꯣꯛꯑꯒ ꯗꯤꯁꯀꯣꯔꯁ ꯑꯃ ꯊꯣꯛꯍꯟꯁꯤ, ꯑꯗꯨꯒ ꯑꯁꯣꯏꯕ ꯂꯩꯔꯝꯃꯒꯁꯨ ꯆꯨꯝꯊꯣꯛꯅꯕ ꯑꯣꯏꯕ ꯌꯥꯏ꯫ ꯁꯆꯔꯅ ꯏꯟꯗꯤꯌꯥꯅ ꯆꯍꯤ 50 ꯁꯨꯔꯛꯄ ꯃꯅꯤꯡ ꯃꯈꯥ ꯇꯝꯃꯛꯄ ꯃꯇꯝꯗ ꯃꯨꯁꯂꯤꯝꯒꯤ ꯃꯑꯣꯡꯁꯦ, ꯐꯤꯕꯝꯁꯦ ꯀꯃꯥꯏꯅ ꯂꯩꯔꯤ ꯊꯤꯖꯤꯟꯅꯕ ꯍꯥꯏꯅ ꯁꯆꯔ ꯀꯃꯤꯇꯤꯅ ꯍꯥꯏꯔꯤꯕ ꯑꯗꯨꯝ ꯁꯦꯝ ꯑꯗꯨꯃꯥꯏꯅ ꯃꯅꯤꯄꯨꯔꯒꯤꯁꯨ ꯑꯝꯇ ꯁꯦꯝꯕꯤꯌꯨ ꯍꯥꯏꯅ ꯑꯩꯅ ꯂꯣꯕꯤ ꯇꯧꯋꯦ, ꯂꯥꯎꯊꯣꯔꯛꯑꯦꯕ꯫ ꯑꯗꯣ ꯑꯩꯅ ꯀꯣꯟꯅ ꯇꯥꯕꯗ ꯃꯤ ꯈꯔꯅ CMꯅ ꯇꯧꯖꯒꯦ ꯇꯧꯕ ꯅꯝꯗꯅ ꯇꯧꯍꯟꯈꯤꯗꯦ꯫ ꯈꯕꯔꯗ ꯌꯥꯎꯕꯅꯤ꯫ ꯇꯥꯡ 29 ꯗꯤꯁꯦꯝꯕꯔ 2012 ꯑꯣꯏꯔꯝꯒꯅꯤ꯫ ꯀꯣꯡꯒ꯭ꯔꯦꯁꯀꯤ ꯕꯥꯔꯗꯦꯒꯤ ꯍꯦꯛ ꯅꯣꯡꯉꯥꯟꯕꯗ ꯈꯕꯔꯗ ꯆꯥꯎꯅ ꯌꯥꯎꯕꯅꯤ꯫ ꯖꯖ ꯑꯃꯅ ꯂꯤꯗ ꯇꯧꯔꯒ ꯁꯤꯒꯤ ꯗꯦꯕꯂꯞꯃꯦꯟꯒꯤ ꯏꯁꯨꯁꯦ ꯅꯩꯅꯅꯕ ꯀꯃꯤꯇꯤ ꯑꯃ ꯁꯦꯝꯕꯅꯤꯅ ꯃꯁꯥꯅ ꯂꯥꯎꯊꯣꯛꯈ꯭ꯔꯤꯅꯦꯕ꯫ 2012 ꯏꯝꯄ꯭ꯂꯤꯃꯦꯟ ꯇꯧꯔꯛꯈꯤꯗꯕꯒꯤ ꯋꯥꯅꯦ꯫ ꯇꯧꯈꯤꯗ꯭ꯔꯦꯅ ꯁꯤꯒꯤ ꯏꯌꯥꯝꯕ ꯀꯩꯅꯣꯁꯤꯗ ꯑꯩꯈꯣꯏ ꯑꯣꯅꯔꯦꯕꯜ CMꯁꯤꯅ ꯑꯍꯥꯟꯕ ꯁꯦꯝꯃꯨꯔꯛꯄꯗ ꯑꯃꯨꯛ ꯑꯦꯄꯣꯏꯟꯠꯃꯦꯟꯠ ꯂꯧꯔꯒ ꯑꯩ ꯒꯤꯔꯤ ꯒꯤꯔꯤ ꯑꯃꯨꯛ ꯇꯛꯑꯦ꯫ ꯑꯝꯇ ꯁꯦꯝꯕꯤꯌꯨ ꯇꯧꯔꯛꯇꯦ꯫ ꯑꯗꯩꯗꯤ ꯑꯩꯈꯣꯏ ꯃꯌꯥꯝꯅ ꯇꯧꯔꯝꯕ PCRM ꯑꯅ ꯑꯃ ꯀꯟꯅ ꯇꯧꯔꯝꯃꯤ, ꯚꯣꯠꯇ ꯄꯩꯁꯥ ꯂꯧꯗꯕꯤ, ꯑꯗꯥ ꯇꯧꯗꯕꯤꯅ 2011ꯗꯒꯤ ꯀꯦꯝꯄꯦꯟ ꯑꯃ ꯑꯩꯈꯣꯏꯅ ꯍꯧꯕꯅꯦꯕ ꯆꯥꯎꯅ꯫